ꯑꯍꯥꯟꯕꯃꯛꯇꯗ ꯂꯦꯠ ꯅꯥꯏꯠ ꯁ꯭ꯇꯣꯔꯤ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯗꯥꯏꯃꯟ ꯔꯦꯗꯤꯑꯣ ꯆꯦꯅꯦꯜꯒꯤ ꯂꯦꯠ ꯅꯥꯏꯠ ꯁ꯭ꯇꯣꯔꯤ ꯏꯟꯁꯄꯦꯛꯇꯔ ꯇꯌꯥꯏ 17ꯁꯨꯕ ꯇꯥꯡꯀꯛ꯫ ꯏꯟꯁꯄꯦꯛꯇꯔ ꯇꯌꯥꯏꯒꯤ ꯌꯨꯝ ꯃꯩ ꯊꯥꯈꯤꯕꯗꯨ ꯃꯤꯅꯤꯁꯇꯔ ꯕꯥꯕꯨꯅ ꯃꯍꯥꯛꯀꯤ ꯈꯨꯖꯤꯟ ꯊꯧꯔꯥꯡꯅ ꯇꯧꯕꯅꯤ ꯍꯥꯏꯕꯁꯤ ꯃꯌꯦꯛ ꯁꯦꯡꯅ ꯈꯪꯈꯤ꯫ ꯃꯁꯤꯒ ꯃꯔꯤ ꯂꯩꯅꯕ ꯃꯩ ꯊꯥꯕꯗ ꯌꯥꯎꯈꯤꯕ ꯂꯩꯕꯥꯛ ꯃꯆꯥ ꯐꯥꯒꯠꯈꯤ꯫ ꯀꯔꯤ? ꯂꯩꯕꯥꯛ ꯃꯆꯥꯕꯨ ꯄꯨꯂꯤꯁꯅ ꯐꯥꯈ꯭ꯔꯦ ꯍꯥꯏꯕ? ꯍꯣꯏ, ꯁꯥꯔ꯫ ꯑꯗꯨꯗꯤ ꯍꯧꯖꯤꯛ ꯀꯔꯤ ꯀꯔꯤ ꯄꯥꯎ ꯂꯩ? ꯁꯥꯔ, ꯁ꯭ꯇꯦꯁꯟꯗꯒꯤ ꯄꯨꯂꯤꯁ ꯄꯥꯔꯁꯅꯦꯜ ꯑꯃꯅ ꯄꯥꯎꯁꯤ ꯄꯤꯔꯛꯄꯅꯤ꯫ ꯃꯍꯥꯛꯅ ꯃꯍꯥꯛꯀꯤ ꯁ꯭ꯇꯦꯠꯃꯦꯟ ꯄꯤꯕ ꯂꯣꯏꯈ꯭ꯔꯦ ꯍꯥꯏꯔꯤ, ꯁꯥꯔ꯫ ꯀꯔꯤ? ꯀꯔꯤ ꯁ꯭ꯇꯦꯠꯃꯦꯟ ꯄꯤꯔꯤꯕ? ꯁꯥꯔ, ꯌꯨꯝ ꯃꯩ ꯊꯥꯕꯁꯤ ꯁꯥꯔꯅ ꯃꯉꯣꯟꯗ ꯏꯟꯁꯤꯜꯂꯒ ꯊꯕꯛ ꯑꯁꯤ ꯄꯥꯡꯊꯣꯛꯅꯅꯕꯒꯤꯗꯃꯛꯇꯅꯤ ꯍꯥꯏꯕꯁꯤꯅꯤ꯫ ꯌꯥꯔꯣꯏ ꯃꯪꯂꯦꯝ, ꯃꯗꯨ ꯑꯣꯏꯕ ꯌꯥꯕ ꯅꯠꯇꯦ꯫ ꯃꯗꯨ ꯑꯩꯕꯨ ꯅꯨꯡꯁꯤꯗꯕꯗꯒꯤ ꯂꯩꯀꯥꯏ ꯑꯗꯨꯗ ꯂꯩꯕ ꯃꯤ ꯑꯃꯕꯨ ꯐꯥꯍꯜꯂꯒ ꯑꯩꯒꯤ ꯃꯤꯡꯆꯠ ꯊꯤꯅꯅꯕ ꯇꯧꯕꯅꯤ ꯍꯥꯏꯗꯨꯅ ꯃꯗꯨ ꯍꯥꯏꯍꯟꯒꯗꯕꯅꯤ꯫ ꯑꯩꯈꯣꯏꯒꯤ ꯎꯀꯤꯜꯗꯨ ꯄꯥꯎ ꯄꯤꯈꯣ꯫ ꯅꯈꯣꯏꯁꯨ ꯈꯔ ꯁꯤꯡꯉꯨꯅꯦ꯫ ꯑꯁꯤꯒꯨꯝꯕ ꯊꯧꯗꯣꯛ ꯑꯃ ꯈꯪꯂꯦ ꯍꯥꯏꯔꯕꯗꯤ ꯉꯁꯥꯏꯅ ꯄꯥꯎꯗꯨ ꯄꯤꯕ ꯌꯥꯗ꯭ꯔꯣ? ꯁꯥꯔ, ꯑꯩꯅ ꯍꯥꯏꯕꯗꯤ ꯑꯩꯈꯣꯏꯒꯤ ꯎꯀꯤꯜꯗꯨꯗ ꯄꯥꯎ ꯄꯤꯕ ꯌꯥꯗ꯭ꯔꯣ? ꯁꯥꯔ, ꯁꯣꯏꯗꯅ ꯍꯥꯏꯖꯈ꯭ꯔꯒꯦ, ꯁꯥꯔ꯫ ꯌꯥꯝ ꯊꯨꯅ ꯀꯦꯁ ꯑꯁꯦ ꯑꯩꯒꯤ ꯏꯊꯛꯇ ꯑꯣꯟꯈꯠꯂꯛꯀꯗꯧꯔꯤꯕꯅꯤ꯫ ꯂꯩꯕꯥꯛ ꯃꯆꯥꯕꯨ ꯃꯔꯥꯜ ꯁꯤꯅꯕ ꯍꯣꯠꯅꯧ꯫ ꯑꯗꯨꯒ ꯚꯣꯠꯇ ꯃꯥꯟꯅꯈꯤꯗꯕꯒꯤ ꯔꯥꯖꯅꯤꯇꯤꯒꯤ ꯈꯨꯗꯣꯡꯆꯥꯕ ꯂꯧꯔꯒ ꯑꯩꯕꯨ ꯃꯤꯡꯆꯠ ꯊꯤꯅꯕꯒꯤꯗꯃꯛ ꯇꯧꯕꯅꯤ ꯍꯥꯏꯕꯁꯦ ꯃꯁꯤꯒꯤꯗꯃꯛꯇ ꯁꯤꯟꯒꯗꯕꯅꯤ꯫ ꯁꯥꯔ, ꯋꯥꯐꯝ ꯑꯃꯁꯨ꯫ ꯀꯔꯤ? ꯁꯥꯔ, ꯑꯩꯅ ꯇꯥꯖꯕꯗ ꯁꯥꯔꯅ ꯃꯇꯝ ꯁꯥꯡꯅꯗꯒꯤ ꯃꯤꯑꯣꯏ ꯑꯃꯈꯛ ꯂꯣꯠꯁꯤꯟꯗꯨꯅ ꯊꯝꯕ ꯃꯥꯜꯂꯦ, ꯁꯥꯔ꯫ ꯀꯔꯤ? PRO, ꯋꯥꯐꯝ ꯑꯗꯨ ꯀꯅꯥꯅ ꯍꯥꯏ? ꯁꯥꯔ, ꯑꯩꯗꯤ ꯋꯥꯐꯝꯁꯤ ꯈꯪꯖꯕ ꯅꯠꯇꯦ꯫ ꯇꯌꯥꯏꯅ ꯂꯩꯔꯤꯕ ꯁ꯭ꯇꯦꯁꯟ ꯑꯗꯨꯗꯒꯤ SI ꯑꯃꯈꯛꯅ ꯂꯤꯛ ꯑꯣꯏꯔꯛꯄꯅꯤ, ꯁꯥꯔ꯫ ꯀꯔꯤ? ꯃꯗꯨꯒ ꯀꯔꯤ ꯃꯔꯤ ꯂꯩꯅꯕ? ꯁꯥꯔ, ꯋꯥꯐꯝꯁꯤ ꯁꯥꯔꯅꯗꯤ ꯈꯪꯕꯤꯗꯕ ꯃꯥꯜꯂꯦ꯫ ꯃꯇꯝ ꯀꯨꯏꯅꯒꯤ ꯃꯃꯥꯡꯗꯒꯤ ꯏꯟꯁꯄꯦꯛꯇꯔ ꯄꯥꯏꯈꯣꯝꯕ ꯀꯧꯕ ꯑꯃꯈꯛ ꯁꯥꯔꯅ ꯂꯣꯠꯁꯤꯟꯗꯨꯅ ꯊꯝꯃꯤ ꯍꯥꯏ꯫ ꯍꯥꯏꯔꯤꯕ ꯃꯤꯗꯨ ꯃꯇꯝ ꯈꯔꯒꯤ ꯃꯃꯥꯡꯗꯒꯤ ꯃꯍꯥꯛ ꯅꯥꯟꯊꯣꯛꯈ꯭ꯔꯦ꯫ ꯃꯍꯥꯛꯀꯤ ꯅꯨꯄꯤ ꯑꯉꯥꯡꯒꯤ ꯈꯣꯡꯒꯨꯜ ꯂꯤꯔꯦ ꯍꯥꯏꯔꯤ, ꯁꯥꯔ꯫ ꯀꯔꯤ? ꯃꯪꯂꯦꯝ, ꯃꯗꯨꯒꯤ ꯋꯥꯐꯝꯗꯣ ꯑꯩ ꯈꯪꯗꯦꯅ꯫ ꯃꯗꯨ ꯑꯩꯒ ꯃꯔꯤ ꯂꯩꯅꯗꯦ꯫ ꯋꯥꯐꯝꯗꯣ ꯑꯩꯗꯤ ꯇꯥꯗꯦꯅ꯫ ꯁꯥꯔ, ꯑꯩꯈꯣꯏꯁꯨ ꯋꯥꯐꯝꯁꯦ ꯇꯥꯖꯕꯗ ꯉꯛꯄꯗꯤ ꯐꯥꯎꯏ, ꯑꯗꯨꯕꯨ ꯁꯥꯔꯗ ꯋꯥꯐꯝ ꯑꯁꯤ ꯇꯝꯖꯔꯤꯕꯁꯤꯅꯤ꯫ ꯃꯪꯂꯦꯝ, ꯃꯗꯨ ꯑꯩꯒ ꯃꯔꯤ ꯂꯩꯅꯗꯦ꯫ ꯔꯥꯖꯅꯤꯇꯤꯒꯤ ꯈꯨꯗꯣꯡꯆꯥꯕ ꯂꯧꯅꯅꯕꯒꯤꯗꯃꯛ ꯑꯩꯉꯣꯟꯗ ꯋꯥꯐꯝ ꯑꯗꯣ ꯍꯥꯏꯖꯤꯟꯕ ꯁꯣꯏꯗꯅ ꯑꯣꯏꯒꯅꯤ꯫ ꯁꯥꯔ, ꯑꯃꯕꯨ ꯑꯣꯏꯔꯦ, ꯑꯃꯕꯨ ꯑꯣꯏꯔꯦ, ꯄꯥꯎꯁꯤ ꯇꯥꯖꯕꯗꯒꯤ ꯁꯥꯔ, ꯑꯩꯅ ꯇꯝꯖꯕꯅꯤ꯫ SIꯗꯨꯅ ꯍꯥꯏꯔꯛꯄꯗ ꯋꯥꯐꯝ ꯑꯁꯤ ꯂꯤꯛ ꯑꯣꯏꯍꯟꯕꯤꯒꯅꯨ ꯍꯥꯏꯕꯤꯔꯛꯏ, ꯁꯥꯔ꯫ ꯃꯪꯂꯦꯝ, ꯃꯗꯨꯒꯤ ꯋꯥꯐꯝꯗꯣ ꯑꯩꯒ ꯃꯔꯤ ꯂꯩꯅꯗꯦ꯫ ꯑꯗꯨꯒ ꯑꯃ ꯑꯣꯏꯔꯦ, ꯑꯃ ꯑꯣꯏꯔꯦ, ꯈꯔ ꯊꯨꯅ ꯆꯠꯂꯒ ꯑꯩꯒꯤ ꯎꯀꯤꯜ ꯑꯗꯣ ꯃꯐꯝ ꯑꯁꯤꯗ ꯌꯥꯝ ꯊꯨꯅ ꯀꯧꯔꯛꯎ꯫ ꯁꯣꯏꯗꯅꯃꯛꯀꯤ ꯏꯟꯁꯄꯦꯛꯇꯔ ꯇꯌꯥꯏꯅ ꯑꯩꯒꯤ ꯃꯊꯛꯇ FIR ꯄꯥꯅꯕ ꯁꯣꯏꯗꯅ ꯍꯣꯠꯅꯔꯛꯀꯅꯤ꯫ ꯃꯥꯅ ꯀꯔꯤ ꯇꯧꯕ ꯉꯝꯃꯤ ꯍꯥꯏꯕꯗꯨ ꯌꯦꯡꯕ ꯇꯥꯔꯦꯗꯅ꯫ ꯆꯠꯂꯣ, ꯑꯩ ꯃꯤ ꯑꯃꯈꯛꯇ ꯋꯥꯔꯤ ꯁꯥꯟꯅꯒꯦ꯫ ꯆꯠꯂꯣ, ꯎꯀꯤꯜ ꯑꯗꯨ ꯄꯥꯎ ꯌꯥꯝ ꯊꯨꯅ ꯄꯤꯔꯨꯆꯣ꯫ ꯐꯅꯤ, ꯁꯥꯔ꯫ ꯀꯔꯤ? ꯄꯥꯏꯈꯣꯝꯕ ꯅꯥꯟꯊꯣꯛꯈ꯭ꯔꯦ ꯍꯥꯏꯕ? ꯄꯥꯏꯈꯣꯝꯕ ꯅꯥꯟꯊꯣꯛꯈ꯭ꯔꯒ ꯑꯩꯒꯤ ꯃꯤꯁꯤꯡꯗꯨꯅ ꯑꯩꯉꯣꯟꯗ ꯄꯥꯎ ꯄꯤꯗ꯭ꯔꯤꯕ ꯃꯔꯝ ꯀꯔꯤꯒꯤꯅꯣ? ꯑꯗꯨꯕꯨ ꯃꯐꯝ ꯑꯗꯨꯗꯗꯤ ꯃꯍꯥꯛ ꯋꯥꯈꯜ ꯇꯥꯈꯤꯗ꯭ꯔꯕꯅꯤ꯫ ꯅꯥꯟꯊꯣꯛꯇꯨꯅ ꯆꯠꯈ꯭ꯔꯕꯁꯨ ꯃꯌꯨꯝ ꯃꯀꯩ ꯃꯍꯥꯛꯅ ꯈꯪꯂꯝꯒꯗ꯭ꯔꯅꯦ? ꯃꯁꯥꯃꯛꯀꯤ ꯃꯃꯤꯡ ꯀꯥꯎꯔꯕ ꯃꯤꯗꯨꯕꯨ ꯃꯍꯥꯛꯅ ꯑꯩꯒꯤ ꯏꯊꯛꯇ ꯄꯨꯂꯤꯁꯇ ꯄꯥꯎ ꯄꯤꯔꯒ ꯀꯔꯤ ꯇꯧꯒꯗꯧꯔꯤꯕ? ꯑꯩ ꯀꯣꯜ ꯇꯧꯗꯨꯅ ꯄꯨꯊꯛꯀꯦ꯫ ꯍꯜꯂꯣ, ꯖꯦꯀꯤ꯫ ꯁꯥꯔ, ꯅꯈꯣꯏꯗꯤ ꯑꯩꯉꯣꯟꯗ ꯀꯔꯤꯒꯤ ꯋꯥ ꯂꯣꯠꯂꯤꯕ? ꯁꯥꯔ, ꯀꯔꯤ ꯋꯥꯐꯝ? ꯑꯩꯅ ꯆꯍꯤ 14, 15 ꯂꯣꯠꯁꯤꯟꯗꯨꯅ ꯊꯝꯂꯕ ꯄꯥꯏꯈꯣꯝꯕ ꯃꯐꯝ ꯑꯗꯨꯗꯒꯤ ꯅꯥꯟꯊꯣꯛꯈ꯭ꯔꯦ ꯍꯥꯏꯔꯤꯕꯁꯤꯗꯤ? ꯁꯥꯔ, ꯑꯩꯈꯣꯏ ꯌꯥꯝ ꯀꯟꯅ ꯊꯤꯖꯔꯤ, ꯁꯥꯔ꯫ ꯑꯦ, ꯒꯙꯥ! ꯊꯤꯕ ꯅꯠꯇꯦꯅꯦ꯫ ꯆꯤꯡꯅꯨꯡꯗ ꯑꯩꯅ ꯐꯥꯖꯤꯟꯗꯨꯅ ꯊꯝꯕ ꯃꯤꯗꯣ ꯅꯥꯟꯊꯣꯛꯑꯒ ꯇꯝꯄꯥꯛ ꯌꯧꯔꯛꯇꯨꯅ ꯉꯁꯤꯗꯤ ꯏꯟꯁꯄꯦꯛꯇꯔ ꯇꯌꯥꯏꯒꯤ ꯃꯅꯥꯛꯇ ꯆꯠꯇꯨꯅ ꯑꯩꯒꯤ ꯏꯊꯛꯇ ꯖꯨꯕꯥꯟ ꯄꯤꯒꯗꯧꯔꯦ ꯍꯥꯏꯔꯤꯕꯁꯤꯗꯤ? ꯁꯥꯔ, ꯃꯗꯨ ꯑꯣꯏꯊꯣꯛꯄ ꯌꯥꯔꯣꯏ, ꯁꯥꯔ꯫ ꯀꯔꯤ? ꯀꯔꯤ ꯑꯣꯏꯊꯣꯛꯄ ꯌꯥꯗꯕ? ꯁꯥꯔ, ꯑꯩꯈꯣꯏꯅ ꯃꯍꯥꯛꯄꯨ ꯊꯤꯕ ꯃꯇꯝꯗ ꯖꯪꯒꯜ ꯑꯗꯨꯗ ꯁꯥ ꯀꯩꯅ ꯁꯣꯏꯗꯅ ꯆꯥꯔꯝꯒꯅꯤ ꯍꯥꯏꯅ ꯈꯜꯂꯦ, ꯁꯥꯔ꯫ ꯀꯔꯤ? ꯅꯈꯣꯏ ꯁꯥ ꯀꯩꯅ ꯆꯥꯕꯗꯨ ꯎꯕ꯭ꯔꯣ? ꯁꯥ ꯀꯩꯅ ꯄꯥꯏꯈꯣꯝꯕ ꯆꯥꯕꯗꯨꯕꯨ ꯅꯈꯣꯏ ꯎꯈꯤꯕ꯭ꯔꯣ? ꯁꯥꯔ, ꯃꯗꯨꯃꯛꯇꯤ ꯎꯖꯍꯧꯗꯦ, ꯁꯥꯔ꯫ ꯑꯗꯨꯕꯨ ꯑꯩꯈꯣꯏꯅ ꯖꯪꯒꯜꯗꯨꯗ ꯀꯣꯏꯊꯤ ꯊꯤꯕꯗ, ꯁꯥꯔ, ꯃꯤꯑꯣꯏꯕꯒꯤ ꯏ ꯅꯨꯡ ꯃꯊꯛꯇ ꯇꯥꯔꯝꯕ, ꯃꯍꯥꯛꯅ ꯁꯦꯠ ꯆꯥꯈꯤꯕ ꯐꯤꯒꯤ ꯃꯆꯦꯠ ꯃꯔꯥꯡ ꯐꯪꯈꯤꯕꯗꯨꯅ, ꯁꯥꯔ, ꯁꯥ ꯀꯩꯅ ꯆꯥꯔꯝꯒꯗꯕ ꯃꯥꯟꯕ, ꯁꯥꯔ꯫ ꯑꯩ ꯒꯙꯥ! ꯑꯗꯨꯒꯨꯝꯕ ꯊꯧꯗꯣꯛꯇꯣ ꯊꯣꯛꯂꯕꯗꯤ ꯑꯩꯉꯣꯟꯗ ꯍꯥꯏꯗꯕꯒꯤ ꯃꯔꯝ ꯀꯔꯤꯒꯤꯅꯣ? ꯑꯩꯉꯣꯟꯗ ꯍꯥꯏꯗꯕꯒꯤ ꯃꯔꯝ ꯀꯔꯤꯒꯤꯅꯣ? ꯁꯣꯔꯤ, ꯁꯥꯔ꯫ ꯑꯩ, ꯅꯈꯣꯏꯒꯤ ꯃꯤꯁꯤꯡꯗꯣ ꯆꯦꯛꯁꯤꯟꯅ ꯂꯩꯌꯨ ꯍꯥꯏꯌꯨ꯫ ꯍꯧꯖꯤꯛ, ꯍꯧꯖꯤꯛ ꯑꯩꯅ ꯑꯃꯨꯛ ꯉꯁꯤꯗꯒꯤ ꯆꯍꯤ 15ꯒꯤ ꯃꯃꯥꯡꯗ ꯇꯧꯈꯤꯕ ꯊꯕꯛꯇꯨ ꯑꯩ ꯑꯃꯨꯛ ꯇꯧꯕ ꯇꯥꯕꯅꯤ꯫ ꯅꯈꯣꯏ ꯆꯦꯛꯁꯤꯟꯅ ꯁꯦꯝ ꯁꯥ ꯂꯩꯒꯗꯕꯅꯤ꯫ ꯑꯊꯨꯕ ꯃꯇꯝꯗ ꯑꯩ ꯁꯣꯏꯗꯅ ꯃꯐꯝ ꯑꯗꯨ ꯌꯧꯔꯛꯀꯅꯤ꯫ ꯐꯅꯤ, ꯁꯥꯔ꯫ ꯑꯁꯨꯛ ꯂꯨꯈ꯭ꯔꯕ ꯋꯥꯐꯝ ꯑꯃꯕꯨ ꯑꯩꯒꯤ ꯃꯤꯁꯤꯡꯁꯤꯅ ꯑꯩꯉꯣꯟꯗ ꯍꯥꯏꯗꯣꯛꯇꯅ ꯂꯩꯔꯤꯕꯅꯤ꯫ ꯀꯔꯤ ꯇꯧꯕ ꯇꯥꯏ? ꯄꯥꯏꯈꯣꯝꯕꯒꯤ ꯈꯣꯡꯒꯨꯜ ꯂꯤꯕ ꯇꯥꯏ꯫ ꯍꯧꯖꯤꯛꯇꯤ ꯏꯟꯁꯄꯦꯛꯇꯔ ꯇꯌꯥꯏꯅ ꯄꯥꯏꯈꯣꯝꯕꯕꯨ ꯃꯐꯝ ꯆꯥꯅ ꯊꯝꯂꯝꯒꯅꯤ꯫ ꯑꯗꯨꯗꯤ ꯑꯁꯨꯛ ꯂꯨꯕ ꯋꯥꯐꯝ ꯑꯃꯕꯨ ꯑꯩꯅ ꯈꯪꯍꯧꯗꯕ꯫ ꯑꯁ! ꯇꯧꯕꯒꯤꯗꯤ ꯑꯩꯒꯤ ꯏꯆꯥꯅꯨꯄꯥ ꯑꯅꯤ ꯁꯣꯛꯄ ꯑꯃꯗꯤ ꯏꯅꯥꯎꯅꯨꯄꯥ ꯂꯩꯈꯤꯗꯕꯗꯨꯅ ꯋꯥꯐꯝ ꯑꯁꯤ ꯑꯩꯉꯣꯟꯗ ꯃꯈꯣꯏꯅ ꯍꯥꯏꯗꯕ ꯑꯣꯏꯔꯝꯒꯅꯤ꯫ ꯑꯗꯨꯕꯨ ꯑꯩꯒꯤ ꯈꯨꯗꯣꯡꯊꯤꯅꯕ ꯑꯣꯏ ꯍꯥꯏꯕꯁꯤꯕꯨ ꯑꯩꯒꯤ ꯃꯤꯁꯤꯡ ꯑꯁꯤꯅ ꯈꯪꯗ꯭ꯔꯤꯕꯁꯤꯕꯨ ꯀꯔꯤꯒꯤꯅꯣꯅꯦ? ꯁꯥꯔ, ꯑꯃꯨꯛꯇ ꯆꯪꯖꯔꯛꯀꯦ꯫ ꯀꯩꯗꯧꯔꯦ, ꯃꯥꯂꯦꯝ? ꯁꯥꯔ, ꯎꯀꯤꯜꯗꯨ ꯄꯥꯎ ꯄꯤꯖꯈ꯭ꯔꯦ꯫ ꯀꯦꯁ ꯊꯥꯡꯒꯠꯂꯛꯂꯕꯁꯨ ꯎꯀꯤꯜꯅ ꯃꯍꯥꯛꯀꯤ ꯁꯦꯝ ꯁꯥꯕ ꯂꯣꯏꯔꯦ ꯍꯥꯏꯔꯤ, ꯁꯥꯔ꯫ ꯌꯥꯝꯅ ꯐꯔꯦ, ꯃꯥꯡꯂꯦꯝ꯫ ꯑꯩꯅ ꯀꯦꯕꯤꯅꯦꯠ ꯃꯤꯅꯤꯁꯇꯔ ꯑꯣꯏꯕꯁꯤꯗ ꯑꯩꯒꯤ ꯀꯦꯟꯗ꯭ꯔ ꯑꯗꯨꯗ ꯂꯩꯔꯤꯕ ꯚꯣꯠ ꯀꯥꯍꯧꯗꯕꯁꯤꯡꯗꯣ, ꯃꯈꯣꯏꯅ ꯑꯩꯕꯨ ꯅꯨꯡꯁꯤꯕ ꯁꯨꯡꯍꯧ ꯍꯧꯅꯗꯦ꯫ ꯑꯩꯒꯤ ꯊꯕꯛ ꯁꯣꯏꯔꯛꯄ, ꯑꯩꯒꯤ ꯃꯤꯡꯆꯠ ꯊꯤꯅꯕ ꯊꯕꯛ ꯍꯥꯏꯕꯁꯦ ꯃꯇꯝ ꯄꯨꯝꯅꯃꯛꯇ ꯃꯈꯣꯏꯅ ꯌꯦꯡꯕ ꯇꯥꯕꯅꯤ꯫ ꯑꯩꯕꯨ ꯃꯇꯧ ꯀꯔꯝꯅ ꯆꯤꯡꯊꯁꯤꯒꯦ, ꯃꯈꯣꯏꯅ ꯃꯇꯧ ꯀꯔꯝꯅ ꯃꯥꯏ ꯄꯥꯛꯁꯤꯒꯦ ꯍꯥꯏꯗꯨꯅ ꯃꯇꯝ ꯄꯨꯝꯅꯃꯛꯇ ꯃꯈꯣꯏꯅ ꯈꯟꯗꯨꯅ ꯂꯩꯔꯤꯕꯅꯤ꯫ ꯃꯁꯤꯒꯤ ꯃꯊꯪꯗ ꯏꯟꯁꯄꯦꯛꯇꯔ ꯇꯌꯥꯏ꯫ ꯆꯥꯎꯕ! ꯁꯥꯔ, ꯑꯝꯇ ꯆꯪꯉꯣ꯫ ꯐꯅꯤ, ꯁꯥꯔ꯫ ꯀꯝꯗꯧꯔꯦ? ꯍꯧꯖꯤꯛ ꯐꯥꯎꯕ ꯃꯆꯤꯟ ꯁꯦꯡꯗ꯭ꯔꯤꯕꯣ? ꯁꯥꯔ, ꯁ꯭ꯇꯦꯠꯃꯦꯟ ꯀꯔꯤꯃꯠꯇ ꯍꯣꯡꯉꯔꯣꯏꯅ ꯈꯜꯂꯤ꯫ ꯑꯗꯨꯗꯤ ꯑꯩ DGPꯗ ꯋꯥꯔꯤ ꯁꯥꯒꯦ꯫ ꯁꯥꯔ, ꯑꯃꯨꯛꯇ ꯆꯪꯖꯔꯛꯀꯦ, ꯁꯥꯔ꯫ ꯒꯥꯡꯃꯩ, ꯀꯔꯤ ꯂꯩꯔꯦ? ꯆꯪꯉꯣ, ꯆꯪꯉꯣ꯫ ꯁꯥꯔ, ꯁꯥꯔ, ꯉꯔꯥꯡꯒꯤ ꯑꯁꯤꯒꯤ ꯂꯩꯕꯥꯛ ꯃꯆꯥ ꯑꯁꯤ, ꯁꯥꯔ, ꯑꯁꯤ ꯐꯨꯕꯁꯤꯗꯤ, ꯁꯥꯔ, ꯑꯁꯤ ꯏꯄꯦꯟ ꯄꯦꯟꯗꯦꯗ, ꯁꯥꯔ꯫ ꯈꯣꯡꯄꯥꯛꯅ ꯑꯃꯨꯛ ꯊꯥꯕꯗ, ꯁꯥꯔ, ꯄꯪꯀꯞꯇ ꯀꯞꯄꯦꯅꯦ, ꯁꯥꯔ꯫ ꯃꯥꯗꯤ ꯌꯥꯝ ꯇꯧꯁꯤꯟꯅꯕ ꯍꯩꯕ ꯃꯥꯜꯂꯦꯅꯦ, ꯁꯥꯔ꯫ ꯀꯔꯤ, ꯑꯩꯈꯣꯏꯒꯤ ꯂꯥꯏ ꯈꯨꯔꯨꯝꯕꯤ ꯇꯧꯕꯗꯣ, ꯑꯗꯨꯒꯤ ꯊꯕꯛ ꯇꯧꯏ ꯍꯥꯏꯅꯦ, ꯁꯥꯔ, ꯃꯥꯗꯤ꯫ ꯌꯨꯝ ꯃꯩ ꯊꯥꯕꯒꯤ ꯋꯥ ꯍꯪꯉꯒ, ꯁꯥꯔ, ꯃꯥꯒꯤ ꯂꯥꯏ ꯇꯤꯟ ꯈꯨꯔꯨꯝꯕꯒꯤ, ꯑꯗꯨꯒ ꯃꯤꯉꯣꯟꯗ ꯇꯥꯠ ꯇꯧꯕꯒꯤ, ꯑꯗꯨꯒ ꯃꯧ ꯅꯍꯥꯁꯤꯡꯕꯨ ꯄꯪꯊꯍꯟꯕꯒꯤ ꯋꯥꯔꯤ ꯌꯥꯝ ꯁꯥꯏꯅꯦ, ꯁꯥꯔ꯫ ꯑꯩꯗꯤ ꯃꯥꯒꯤ ꯋꯥꯔꯤꯗꯨ ꯇꯥꯔꯒ ꯑꯩꯗꯤ ꯁꯥꯔ, ꯄꯨꯡꯉꯛ ꯉꯛꯇꯨꯅ ꯂꯩꯕꯅꯤ ꯁꯥꯔ꯫ ꯒꯥꯡꯃꯩ, ꯍꯥꯟꯅ ꯃꯥꯏꯕ ꯁꯥꯔꯝꯕꯅꯤ, ꯑꯁꯦꯡꯕ ꯃꯥꯏꯕ ꯅꯠꯇꯦ꯫ ꯃꯩꯇꯩꯒꯤ ꯃꯥꯏꯕ ꯍꯥꯏꯕꯁꯤꯗꯤ ꯌꯥꯝꯅ ꯂꯨꯕꯅꯤ꯫ ꯗꯣꯛꯇꯔ ꯂꯩꯇ꯭ꯔꯤꯉꯩꯒꯤ ꯃꯇꯝꯗ ꯑꯃꯥꯏꯕ ꯑꯃꯥꯏꯕꯤꯅ ꯃꯤꯑꯣꯏꯕꯕꯨ ꯂꯥꯌꯦꯡꯕꯒꯤ ꯊꯕꯛ ꯆꯠꯊꯔꯝꯃꯤ꯫ ꯑꯗꯨꯒ ꯃꯅꯥ ꯃꯁꯤꯡꯅ ꯁꯦꯝꯕ ꯍꯤꯗꯥꯛ ꯂꯥꯡꯊꯛ ꯀꯌꯥꯅ ꯑꯅꯥ ꯂꯥꯌꯦꯡ ꯀꯌꯥꯗꯒꯤ ꯃꯩꯇꯩꯒꯤ ꯑꯃꯥꯏꯕ ꯑꯃꯥꯏꯕꯤꯅ ꯃꯤꯒꯤ ꯄꯨꯟꯁꯤ ꯀꯟꯗꯨꯅ ꯂꯥꯛꯂꯤꯕꯅꯤ꯫ ꯑꯁꯤꯒꯨꯝꯕ ꯈꯗ꯭ꯔꯛ ꯃꯗ꯭ꯔꯛꯀꯤ ꯇꯥꯠ ꯇꯧꯁꯤꯟꯅꯕ, ꯃꯈꯣꯏꯒꯨꯝꯕ ꯇꯥꯠ ꯇꯧꯁꯤꯟꯅꯕ ꯀꯌꯥꯁꯤꯅ ꯃꯤꯑꯣꯏꯁꯤꯡꯕꯨ ꯃꯈꯣꯏꯒꯤ ꯂꯥꯡꯗ ꯊꯨꯍꯜꯂꯒ ꯃꯤꯕꯨ ꯊꯥꯖꯍꯜꯂꯒ ꯄꯩꯁꯥ ꯂꯧꯊꯣꯛꯍꯜꯂꯤ꯫ ꯃꯈꯣꯏꯁꯦ ꯕ꯭ꯂꯦꯛ ꯃꯦꯖꯤꯛ ꯇꯧꯕ ꯀꯧꯏ꯫ ꯁꯥꯔ, ꯕ꯭ꯂꯦꯛ ꯃꯦꯖꯤꯛ ꯍꯥꯏꯕꯕꯨ ꯁꯥꯔ, ꯀꯔꯤ ꯑꯣꯏꯕ꯭ꯔꯥ ꯁꯥꯔ? ꯒꯥꯡꯃꯩ, ꯕ꯭ꯂꯦꯛ ꯃꯦꯖꯤꯛ ꯍꯥꯏꯕꯁꯤ ꯏꯃꯨꯡ ꯃꯅꯨꯡ ꯁꯥꯒꯩ ꯅꯥꯇꯩ ꯂꯩꯃꯤꯟꯅꯔꯤꯕꯁꯦ ꯃꯆꯤꯟ ꯃꯅꯥꯎ ꯂꯩꯕꯗ ꯃꯅꯥꯎ ꯅꯨꯄꯥꯗꯨꯅ ꯌꯦꯡꯂꯒꯅ, "ꯅꯪꯗꯤ ꯅꯌꯥꯝꯕꯅ ꯁꯦꯝꯖꯤꯜꯂꯦ, ꯄꯣꯠꯁꯦꯝ ꯖꯥꯗꯨ ꯂꯩꯔꯦ, ꯃꯗꯨ ꯂꯧꯊꯣꯛꯇ꯭ꯔꯕꯗꯤ ꯅꯨꯡꯉꯥꯏꯕ ꯌꯥꯔꯣꯏ"꯫ ꯑꯗꯒꯤ ꯑꯗꯨꯒ ꯃꯌꯥꯝꯕꯗꯨꯅ ꯌꯦꯡꯂꯒꯅ, "ꯅꯪꯗꯤ ꯅꯅꯥꯎ ꯅꯨꯄꯥꯅ ꯁꯦꯝꯖꯤꯜꯂꯦ, ꯅꯅꯥꯎ ꯅꯨꯄꯥꯒꯤ ꯅꯨꯄꯤꯅ ꯁꯦꯝꯖꯤꯜꯂꯦ, ꯃꯗꯨ ꯂꯧꯊꯣꯛꯇ꯭ꯔꯕꯗꯤ ꯅꯪ ꯅꯨꯡꯉꯥꯏꯕ ꯌꯥꯔꯣꯏ"꯫ ꯃꯁꯤꯅꯤ ꯃꯣꯏꯅ ꯍꯥꯏꯒꯗꯧꯔꯤꯕꯁꯤ꯫ ꯀꯅꯥꯒꯨꯝꯕ ꯌꯨꯝ ꯄꯥꯟꯕ ꯀꯨꯏꯗ꯭ꯔꯤꯕ ꯃꯧꯁꯤꯡꯅ ꯃꯆꯥ ꯌꯥꯎꯗ꯭ꯔꯕꯗꯤ, ꯃꯆꯥ ꯌꯥꯎꯗ꯭ꯔꯤꯕꯗꯣ ꯂꯥꯏ ꯈꯨꯔꯨꯝꯂꯒ ꯐꯒꯅꯤ꯫ ꯑꯁꯨꯝꯅ ꯍꯦꯡꯉꯣ ꯍꯦꯡꯉꯣ ꯇꯧꯕꯗꯒꯤ ꯃꯧ ꯀꯌꯥꯒꯤ ꯄꯨꯟꯁꯤꯁꯨ ꯃꯥꯡꯂꯕꯅꯤꯅꯦ꯫ ꯁꯥꯔ, ꯑꯗꯨꯕꯨ ꯌꯥꯕ꯭ꯔꯅꯦ, ꯁꯥꯔ? ꯃꯇꯧ ꯀꯔꯝꯅ, ꯁꯥꯔ, ꯃꯤꯒꯤ ꯅꯨꯄꯤꯗꯨꯕꯨ, ꯁꯥꯔ, ꯃꯥꯅ ꯀꯔꯤ ꯈꯨꯗꯨꯝ ꯆꯟꯕ ꯍꯥꯏꯕ꯭ꯔꯥ, ꯁꯥꯔ? ꯑꯗꯨꯕꯨ ꯀꯔꯤ ꯌꯥꯕ꯭ꯔꯥ, ꯁꯥꯔ? ꯈꯨꯗꯨꯝ ꯑꯁꯨꯝ ꯄꯥꯏꯒꯗꯕ꯭ꯔꯥ, ꯁꯥꯔ? ꯒꯥꯡꯃꯩ, ꯈꯨꯗꯨꯝ ꯆꯟꯕ ꯍꯥꯏꯕꯗꯤ ꯈꯨꯠꯅ ꯄꯥꯏꯕ ꯍꯥꯏꯕ ꯅꯠꯇꯦ꯫ ꯈꯨꯗꯨꯝ ꯆꯟꯕ ꯍꯥꯏꯕꯗꯤ ꯊꯥꯖꯍꯟꯕ, ꯑꯗꯨꯒ ꯊꯃꯣꯏꯕꯨ ꯖꯣꯏ ꯇꯧꯕ, ꯍꯥꯏꯕꯗꯤ ꯕꯤꯂꯤꯐ ꯏꯟ ꯒꯣꯗ, ꯏꯁꯣꯔꯗ ꯊꯥꯖꯕꯗꯣ꯫ ꯑꯗꯨꯒꯨꯝꯅ ꯃꯥꯅ ꯍꯥꯏꯔꯤꯕ ꯋꯥꯍꯩꯗꯨꯗ ꯂꯥꯛꯀꯗꯧꯔꯤꯕ ꯃꯧꯗꯨꯅ ꯊꯥꯖꯒꯗꯧꯔꯤꯕꯅꯤ꯫ ꯑꯗꯨꯗꯒꯤꯗꯤ ꯁꯅꯥ ꯂꯨꯄꯥ ꯀꯥꯏꯊꯣꯛꯀꯗꯧꯔꯤꯕꯅꯤ, ꯃꯉꯣꯟꯗ ꯄꯩꯁꯥ ꯄꯤꯒꯗꯧꯔꯤꯕꯅꯤ, ꯀꯔꯤꯅꯣ ꯀꯔꯤꯅꯣ ꯈꯪꯗꯕ ꯍꯤꯗꯥꯛ ꯂꯥꯡꯊꯛ ꯀꯩꯁꯨ ꯌꯥꯝꯅ ꯄꯤꯊꯛꯀꯗꯧꯔꯤꯕꯅꯤ꯫ ꯍꯧꯖꯤꯛꯀꯤ ꯃꯇꯝꯗ ꯀꯩꯔꯣꯜ ꯂꯩꯀꯥꯏꯗꯁꯨ ꯏꯃꯨꯡ ꯃꯅꯨꯡꯒꯤ ꯄꯣꯠ ꯆꯩ ꯃꯥꯡꯂꯒ ꯃꯈꯣꯏꯒꯨꯝꯕꯁꯤꯗ ꯌꯦꯡꯂꯒ ꯄꯣꯠ ꯑꯗꯣ ꯌꯨꯝꯊꯪꯅꯔꯤꯕ ꯏꯃꯨꯡꯒꯤ ꯃꯤꯅ ꯍꯨꯔꯥꯜꯂꯤꯕꯅꯤ, ꯅꯈꯣꯏꯅ ꯎꯗꯕꯅꯤ, ꯑꯩꯗꯤ ꯎꯔꯦ, ꯇꯣ, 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 ꯁꯤꯗ ꯎꯔꯦ, ꯑꯁꯨꯝꯅꯒ ꯇꯧꯒꯗꯧꯔꯤꯕꯅꯤ꯫ ꯑꯗꯨꯗꯤ ꯁꯥꯔ, ꯃꯥꯁꯤ ꯇꯁꯦꯡꯅ ꯍꯩꯕ ꯖꯥꯠꯂ, ꯁꯥꯔ? ꯒꯥꯡꯃꯩ, ꯑꯁꯦꯡꯕ ꯃꯥꯏꯕ ꯑꯣꯏꯔꯕꯗꯤ ꯑꯁꯤꯒꯨꯝꯕ ꯊꯕꯛ ꯇꯧꯔꯣꯏꯅꯤ꯫ ꯁꯦꯡꯗꯕꯗꯨꯅ ꯃꯤꯒꯤ ꯃꯥꯡꯅꯕ ꯍꯣꯠꯅꯔꯤꯕꯅꯤ꯫ ꯑꯃꯥꯏꯕ ꯑꯃꯥꯏꯕꯤ ꯍꯥꯏꯕꯁꯦ ꯏꯁꯣꯔꯒ ꯅꯛꯅꯩ, ꯏꯁꯣꯔꯒꯤ ꯍꯦꯛ ꯃꯊꯪꯅꯤ ꯍꯥꯏꯅꯔꯤꯕꯅꯤ꯫ ꯑꯗꯨꯕꯨ ꯃꯥꯗꯤ ꯁꯥꯁꯤꯟꯅꯕꯅꯤ꯫ ꯑꯗꯣ ꯁꯥꯔ, ꯑꯁ, ꯃꯥꯗꯤ ꯌꯥꯝꯅ ꯀꯞꯁꯤꯟꯅꯕ ꯂꯥꯎꯁꯤꯟꯅꯕꯗꯨꯅ ꯁꯥꯔ, ꯐꯨꯕꯗ ꯏꯅꯨꯡ ꯅꯨꯡꯉꯥꯏꯇꯦꯗ, ꯁꯥꯔ꯫ ꯃꯥꯅ ꯇꯧꯈꯤꯕꯗꯨꯒ ꯍꯥꯏꯔꯗꯤ ꯑꯩꯗꯤ ꯌꯥꯝꯅ ꯐꯨꯅꯤꯡꯕꯅꯦ, ꯁꯥꯔ꯫ ꯑꯩꯅ ꯐꯨꯒꯦ ꯍꯥꯏꯅ ꯆꯩꯗꯨ ꯊꯥꯡꯒꯠꯄꯗꯀꯣ, ꯁꯥꯔ, ꯃꯥꯅ "ꯏꯃꯥ ꯁꯤꯔꯦ, ꯏꯃꯥ ꯁꯤꯔꯦ, ꯏꯃꯥ ꯁꯤꯔꯦ" ꯍꯥꯏꯌꯦꯕ, ꯁꯥꯔ꯫ ꯑꯩꯗꯤ ꯐꯨꯐꯝ ꯈꯪꯗꯕꯅꯤ, ꯁꯥꯔ꯫ ꯌꯥꯝꯅ ꯐꯔꯦ, ꯒꯥꯡꯃꯩ꯫ ꯊꯣꯛꯈ꯭ꯔꯕꯗꯤ ꯊꯣꯛꯈ꯭ꯔꯦ꯫ ꯑꯗꯨꯕꯨ ꯈ꯭ꯋꯥꯏꯗꯒꯤ ꯂꯨꯔꯤꯕꯁꯦ, ꯊꯕꯛ ꯑꯁꯤ ꯃꯤꯅꯤꯁꯇꯔ ꯕꯥꯕꯨꯅ ꯏꯟꯁꯤꯜꯂꯦ ꯍꯥꯏꯕꯗꯣ, ꯃꯗꯨꯅꯤ ꯈꯪꯒꯗꯕꯁꯦ꯫ ꯁꯥꯔ, ꯐꯣꯟ ꯂꯥꯛꯑꯦ, ꯁꯥꯔ꯫ ꯑꯣ, ꯑꯩ ꯐꯣꯟ ꯑꯝꯇ ꯄꯥꯏꯒꯦꯀꯣ꯫ ꯍꯜꯂꯣ, ꯁꯥꯔ꯫ ꯇꯌꯥꯏ, ꯀꯔꯝꯕ ꯃꯇꯥꯡ ꯌꯧꯔꯦ? ꯁꯥꯔ, ꯏꯟꯁꯄꯦꯛꯇꯔ ꯄꯥꯏꯈꯣꯝꯕꯗꯤ ꯌꯨꯝꯗ ꯆꯦꯛꯁꯤꯟꯅ ꯉꯥꯛꯇꯨꯅ ꯊꯝꯃꯤ, ꯁꯥꯔ꯫ ꯑꯗꯨꯒ, ꯁꯥꯔ, ꯑꯩꯒꯤ ꯌꯨꯝ ꯃꯩ ꯊꯥꯈꯤꯕꯗꯨꯒꯤ ꯆꯞ ꯆꯥꯕ ꯏꯚꯤꯗꯦꯟꯁ ꯂꯩꯔꯦ, ꯁꯥꯔ꯫ ꯏꯟꯁꯄꯦꯛꯇꯔ ꯇꯌꯥꯏ, ꯋꯥꯐꯝ ꯑꯁꯤ ꯌꯥꯝ ꯂꯨꯒꯗꯧꯔꯤ꯫ ꯑꯩꯅ ꯇꯥꯕꯗ, ꯀꯦꯁ ꯑꯁꯤꯒꯤ ꯃꯇꯥꯡꯗ ꯅꯍꯥꯛꯅ ꯅꯪꯒꯤ ꯂꯩꯀꯥꯏꯗꯒꯤ ꯃꯤ ꯑꯃ ꯐꯥꯔꯒ, ꯃꯤ ꯑꯗꯨꯕꯨ ꯁꯦꯝꯖꯤꯟ ꯁꯥꯖꯤꯜꯂꯒ, ꯅꯝꯗꯅ ꯅꯪꯅ ꯃꯤꯅꯤꯁꯇꯔ ꯕꯥꯕꯨꯒꯤ ꯃꯥꯌꯣꯛꯇ ꯊꯕꯛ ꯇꯧꯔꯦ ꯍꯥꯏꯕꯁꯤ ꯃꯅꯨꯡꯗꯒꯤ ꯄꯥꯎ ꯄꯤꯔꯛꯏ꯫ ꯇꯁꯦꯡꯅꯃꯛꯀꯤ ꯅꯪꯅ ꯐꯥꯗꯨꯅ ꯊꯝꯂꯤꯕ ꯃꯤꯗꯨꯕꯨ ꯅꯪꯒꯤ ꯀꯩꯔꯣꯜ ꯂꯩꯀꯥꯏꯒꯤ ꯃꯤꯔꯣ? ꯁꯥꯔ, ꯑꯩꯒꯤ ꯀꯩꯔꯣꯜ ꯂꯩꯀꯥꯏꯒꯤ ꯃꯤ ꯑꯣꯏꯔꯕꯁꯨ, ꯁꯥꯔ, ꯌꯨꯝ ꯃꯩ ꯊꯥꯕꯁꯤꯗ ꯃꯁꯥꯃꯛꯅ ꯃꯤꯅꯤꯁꯇꯔ ꯕꯥꯕꯨꯅ ꯏꯟꯁꯤꯟꯕꯗꯒꯤ ꯇꯧꯕꯅꯤ ꯍꯥꯏꯕꯁꯤ ꯍꯥꯏꯔꯦ, ꯁꯥꯔ꯫ ꯑꯗꯨꯕꯨ ꯇꯌꯥꯏ, ꯃꯗꯣ ꯀꯅꯥꯅ ꯎꯍꯧꯕꯒꯦ, ꯀꯅꯥꯅ ꯋꯤꯠꯅꯦꯁ ꯑꯣꯏꯕꯒꯦ ꯍꯥꯏꯕꯗꯨꯗꯤ ꯅꯪ ꯃꯇꯤꯛ ꯆꯥꯅ ꯂꯩꯒꯗ꯭ꯔꯣ? ꯁꯥꯔ, ꯋꯥꯐꯝ ꯑꯁꯤ ꯃꯁꯥꯃꯛꯅ ꯌꯥꯖꯔꯕꯅꯤ, ꯁꯥꯔ꯫ ꯇꯌꯥꯏ, ꯅꯝꯗꯨꯅ ꯃꯤꯅꯤꯁꯇꯔ ꯕꯥꯕꯨꯕꯨ ꯃꯔꯥꯜ ꯄꯤꯅꯅꯕꯒꯤꯗꯃꯛ ꯅꯪꯅ ꯅꯪꯒꯤ ꯂꯩꯀꯥꯏꯗꯒꯤ ꯃꯤ ꯅꯦꯛꯂꯒ ꯀꯦꯁ ꯑꯁꯤ ꯇꯧꯍꯟꯕꯅꯤ ꯍꯥꯏꯗꯨꯅ ꯀꯔꯤꯒꯨꯝꯕ ꯑꯣꯟꯅ ꯇꯩꯅꯅ ꯃꯤꯅ ꯀꯦꯁ ꯇꯧꯈꯠꯂꯛꯂꯕꯗꯤ ꯅꯪ ꯈꯨꯗꯣꯡ ꯊꯤꯒꯅꯤ꯫ ꯁꯥꯔ, ꯑꯩꯅ ꯐꯥꯖꯔꯤꯕꯁꯤ ꯑꯩꯒ ꯃꯔꯤ ꯂꯩꯅꯕ ꯃꯤ ꯅꯠꯇꯦ꯫ ꯃꯍꯥꯛ ꯑꯁꯤ ꯃꯥꯏꯕ ꯁꯥꯗꯨꯅ ꯂꯩꯀꯥꯏ ꯑꯗꯨꯗ ꯂꯩꯔꯛꯄ ꯃꯤꯅꯤ꯫ ꯂꯩꯀꯥꯏ ꯑꯗꯨꯗꯒꯤ ꯇꯥꯟꯊꯣꯛꯈꯤꯕ ꯃꯤ ꯑꯃꯁꯨ ꯑꯣꯏꯔꯝꯕꯅꯤ, ꯁꯥꯔ꯫ ꯑꯗꯨꯕꯨ ꯃꯃꯩꯊꯪꯗ ꯂꯩꯀꯥꯏ ꯑꯗꯨꯗ ꯃꯍꯥꯛ ꯂꯩꯔꯛꯈꯤ꯫ ꯑꯩꯈꯣꯏꯒꯤ ꯂꯩꯀꯥꯏꯒꯤ ꯀ꯭ꯂꯕ ꯑꯃꯗꯤ ꯑꯩ ꯏꯁꯥꯃꯛ ꯌꯥꯎꯅ ꯑꯁꯤꯒꯨꯝꯕ ꯅꯥꯇꯩ ꯆꯥꯗꯕ, ꯃꯊꯣꯡ ꯆꯥꯗꯕ ꯊꯕꯛ ꯑꯁꯤ ꯇꯧꯕ ꯌꯥꯔꯣꯏ ꯍꯥꯏꯕꯗꯒꯤ ꯂꯩꯀꯥꯏ ꯑꯗꯨꯗꯒꯤ ꯃꯍꯥꯛ ꯇꯥꯟꯊꯣꯛꯅꯕ ꯍꯣꯠꯅꯕꯗ ꯑꯆꯧꯕ ꯗꯥꯏꯇ ꯂꯧꯈꯤ, ꯁꯥꯔ꯫ ꯃꯗꯨꯒꯤ ꯅꯨꯡꯉꯥꯏꯅꯗꯕꯒ ꯃꯤꯅꯤꯁꯇꯔ ꯕꯥꯕꯨꯅ ꯃꯍꯥꯛꯀꯤ ꯏꯃꯨꯡ ꯃꯅꯨꯡꯗ ꯊꯣꯛꯂꯤꯕ ꯊꯧꯗꯣꯛꯁꯤꯡ ꯑꯗꯨꯒ ꯌꯨꯝꯐꯝ ꯑꯣꯏꯔꯒ ꯑꯩꯒꯤ ꯏꯊꯛꯇ ꯂꯃꯟ ꯁꯤꯡꯅꯕ ꯍꯣꯠꯅꯔꯛꯄꯅꯤ, ꯁꯥꯔ꯫ ꯏꯟꯁꯄꯦꯛꯇꯔ ꯇꯌꯥꯏ, ꯋꯥꯐꯝ ꯑꯗꯨꯗꯤ ꯅꯪꯒꯤ ꯑꯣꯏꯕ ꯋꯥꯐꯝꯅꯤ꯫ ꯑꯗꯨꯕꯨ ꯆꯞ ꯆꯥꯕ ꯏꯚꯤꯗꯦꯟꯁ ꯍꯥꯏꯕ ꯑꯃ ꯆꯪꯒꯅꯤ꯫ ꯃꯗꯨꯒꯤ ꯃꯈꯥꯗꯤ ꯅꯪ ꯀꯔꯤ ꯇꯧꯒꯦ ꯈꯟꯒꯦ? ꯁꯥꯔ, ꯏꯟꯁꯄꯦꯛꯇꯔ ꯄꯥꯏꯈꯣꯝꯕ ꯌꯨꯝꯗ ꯂꯩꯔꯤ꯫ ꯃꯍꯥꯛꯄꯨ ꯆꯍꯤ 15 ꯐꯥꯖꯤꯟꯗꯨꯅ ꯊꯝꯕꯒꯤꯗꯃꯛ ꯑꯃꯗꯤ ꯑꯩꯒꯤ ꯌꯨꯝ ꯃꯩ ꯊꯥꯕ ꯑꯃꯗꯤ ꯑꯩꯒꯤ ꯏꯃꯥ ꯑꯃꯗꯤ ꯏꯆꯟꯅꯨꯄꯤꯒꯤ ꯄꯨꯟꯁꯤ ꯃꯥꯡꯍꯟꯅꯅꯕ ꯍꯣꯠꯅꯕꯒꯤꯗꯃꯛ, ꯃꯗꯨꯒꯤ ꯃꯊꯛꯇ ꯑꯦꯇꯦꯝꯞ ꯇꯨ ꯃꯔꯗꯔ, 302 ꯄꯥꯟꯗꯨꯅ ꯑꯃꯗꯤ ꯌꯨꯝ ꯀꯩ ꯂꯟ ꯊꯨꯝ ꯃꯥꯡꯍꯟꯕꯒꯤ ꯇꯣꯉꯥꯟ ꯇꯣꯉꯥꯟꯕ IPCꯒꯤ ꯁꯦꯛꯁꯟ ꯄꯥꯟꯗꯨꯅ, ꯁꯥꯔ, ꯃꯍꯥꯛꯄꯨ ꯗꯟꯗꯤ ꯄꯤꯕ ꯄꯥꯝꯃꯤ, ꯁꯥꯔ꯫ ꯑꯗꯨꯕꯨꯗꯤ ꯅꯪꯅ ꯊꯥꯡꯖꯤꯟꯒꯗꯧꯔꯤꯕ ꯊꯕꯛ ꯑꯗꯨꯗ ꯃꯥꯏ ꯄꯥꯛꯇ꯭ꯔꯕꯗꯤ ꯑꯩ ꯆꯦꯟꯅꯔꯛꯀꯅꯤ꯫ ꯋꯥꯈꯟꯗꯨ ꯈꯔ ꯈꯜꯂꯨ꯫ ꯆꯞ ꯆꯥꯕ ꯏꯚꯤꯗꯦꯟꯁꯇꯨ ꯄꯨꯊꯣꯛꯅꯕ ꯍꯣꯠꯅꯧ꯫ ꯆꯥꯔꯖ ꯁꯤꯠ ꯍꯦꯛꯇ ꯊꯥꯡꯒꯠꯅꯕ ꯍꯣꯠꯅꯒꯅꯨ꯫ ꯐꯒꯅꯤ, ꯁꯥꯔ꯫ ꯑꯀꯨꯞꯄ ꯃꯔꯣꯜꯗꯤ ꯑꯩꯉꯣꯟꯗ ꯑꯃꯨꯛ ꯍꯥꯏꯔꯛꯎ꯫ ꯑꯩ ꯊꯝꯃꯒꯦꯀꯣ꯫ ꯐꯅꯤ, ꯁꯥꯔ꯫ ꯁꯥꯔ, ꯀꯔꯤ ꯍꯥꯏꯕꯤꯔꯒꯦ, ꯁꯥꯔ? ꯆꯥꯎꯕ, ꯃꯁꯤ ꯄꯨꯝꯅꯃꯛꯁꯦ ꯕꯥꯕꯨꯒꯤ ꯍꯩꯁꯤꯡꯕꯅꯤ꯫ ꯑꯗꯨꯕꯨ ꯑꯩꯅ ꯌꯥꯝꯅ ꯉꯛꯂꯤꯕꯗꯤ ꯃꯐꯝ ꯑꯁꯤꯗ ꯂꯩꯕꯥꯛ ꯃꯆꯥ ꯐꯥꯈ꯭ꯔꯦ ꯑꯃꯗꯤ ꯂꯩꯕꯥꯛ ꯃꯆꯥꯅ ꯃꯤꯅꯤꯁꯇꯔ ꯕꯥꯕꯨꯒꯤ ꯃꯥꯌꯣꯛꯇ ꯁ꯭ꯇꯦꯠꯃꯦꯟ ꯄꯤꯒꯗꯧꯔꯦ ꯍꯥꯏꯕ ꯄꯥꯎꯁꯦ ꯀꯅꯥꯅ ꯂꯤꯛ ꯑꯣꯏꯔꯤꯕꯅꯣ ꯍꯥꯏꯕꯁꯤꯅꯤ꯫ ꯁꯥꯔ, ꯃꯐꯝ ꯑꯁꯤꯗ ꯂꯩꯔꯤꯁꯦ, ꯁꯥꯔ, ASI, SI ꯐꯅꯌꯥꯝꯗꯤ ꯂꯩꯔꯤ꯫ ꯑꯗꯨꯒ, ꯁꯥꯔ, ꯃꯐꯝ ꯑꯁꯤꯗ ꯂꯩꯔꯤꯕꯁꯤꯡꯅ ꯄꯥꯎ ꯑꯁꯤꯕꯨ ꯂꯤꯛ ꯑꯣꯏꯔꯤꯕ ꯖꯥꯠꯂꯥ? ꯆꯥꯎꯕ, ꯇꯝꯕ ꯉꯝꯕ ꯅꯠꯇꯦ꯫ ꯗꯤꯄꯥꯔꯠꯃꯦꯟ ꯑꯁꯤꯗ ꯂꯩꯔꯤꯕꯁꯤꯡ ꯑꯁꯦ ꯀꯅꯥꯅ ꯀꯅꯥꯅꯣ ꯈꯪꯕ ꯉꯝꯕ ꯅꯠꯇꯦ꯫ ꯑꯗꯨꯕꯨ ꯃꯐꯝ ꯑꯁꯤꯗ ꯉꯥꯡꯅꯔꯤꯕ, ꯍꯥꯏꯅꯔꯤꯕ ꯋꯥꯐꯝꯁꯤꯡ ꯑꯁꯦ ꯃꯇꯧ ꯀꯔꯝꯅ ꯕꯥꯕꯨꯒꯤ ꯃꯅꯥꯛꯇ ꯌꯧꯕꯅꯣ? ꯀꯦꯁ ꯑꯁꯤꯒꯤ ꯆꯥꯔꯖ ꯁꯤꯠ ꯅꯤꯡꯊꯤꯖꯅ ꯊꯥꯡꯒꯠꯇ꯭ꯔꯤꯉꯩꯗ ꯃꯁꯤ ꯈꯪꯅꯕ ꯍꯣꯠꯅꯕ ꯇꯥꯕꯅꯤ꯫ ꯒꯥꯡꯃꯩ꯫ ꯁꯥꯔ꯫ ꯅꯈꯣꯏ ꯃꯌꯥꯝ ꯄꯨꯝꯅꯃꯛ ꯑꯩꯒꯤ ꯑꯋꯥꯕꯗ ꯁꯔꯨꯛ ꯌꯥꯔꯦ꯫ ꯑꯩꯅ ꯍꯣꯠꯅꯔꯤꯕꯁꯤꯡ ꯑꯁꯦ ꯑꯩ ꯏꯁꯥꯒꯤ ꯑꯣꯏꯕ ꯂꯅꯥꯏꯒꯤ ꯑꯣꯏꯅ ꯍꯣꯠꯅꯕ ꯅꯠꯇꯦ꯫ ꯑꯗꯨꯕꯨ ꯃꯇꯝ ꯑꯌꯥꯝꯕꯗ ꯑꯩꯒ ꯂꯣꯏꯅꯗꯨꯅ ꯅꯈꯣꯏ ꯆꯠꯃꯤꯟꯅꯔꯦ꯫ ꯄꯨꯂꯤꯁ ꯁ꯭ꯇꯦꯁꯟꯁꯤꯗ ꯂꯩꯔꯤꯕ ꯇꯣꯉꯥꯟ ꯇꯣꯉꯥꯟꯕ ꯏꯈꯥ ꯊꯥꯕ ꯑꯣꯐꯤꯁꯥꯔꯁꯤꯡ, ꯑꯗꯨꯒ ꯂꯩꯔꯤꯕ ꯄꯨꯝꯅꯃꯛꯁꯦ ꯃꯤꯀꯨꯞ ꯅꯥꯍꯨꯝ ꯁꯤꯡꯅ ꯑꯃꯨꯛꯇ ꯌꯦꯡꯉꯨ꯫ ꯃꯤ ꯈꯪꯕ ꯌꯥꯗꯕ ꯄꯥꯎ ꯈꯔ ꯂꯤꯛ ꯑꯣꯏꯔꯤ꯫ ꯑꯗꯨꯕꯨ ꯁꯥꯔ, ꯄꯥꯎ ꯑꯁꯤꯕꯨ ꯑꯩꯈꯣꯏꯒꯤ ꯏꯔꯛꯇꯒꯤ ꯀꯅꯥꯅ ꯇꯝꯒꯗ꯭ꯔꯥ, ꯁꯥꯔ? ꯒꯥꯡꯃꯩ, ꯃꯗꯨ ꯈꯪꯂꯕꯗꯤ ꯉꯁꯥꯏꯅ ꯑꯩꯅ ꯑꯦꯛꯁꯟ ꯂꯧꯈꯠꯂꯒꯅꯤ꯫ ꯃꯐꯝ ꯑꯁꯤꯗ ꯉꯥꯡꯅꯔꯤꯕ ꯋꯥꯕꯨ ꯃꯤꯅꯤꯁꯇꯔꯅ ꯈꯪꯉꯝꯕ ꯍꯥꯏꯕꯁꯦ ꯑꯩꯈꯣꯏꯒꯤ ꯁ꯭ꯇꯦꯁꯟ ꯑꯁꯤꯗꯒꯤ ꯇꯝꯕ ꯅꯠꯇꯅ ꯀꯅꯥꯅ ꯈꯪꯒꯅꯤ? ꯁꯥꯔ, ꯃꯤ ꯑꯗꯨ ꯈꯪꯂꯕꯗꯤ, ꯁꯥꯔ, ꯀꯔꯤꯒꯤ ꯑꯣꯏꯕ꯭ꯔꯥ ꯑꯩꯈꯣꯏꯒꯤ ꯄꯨꯟꯅ ꯂꯩꯃꯤꯟꯅꯔꯒ, ꯁꯥꯔ, ꯑꯩꯈꯣꯏꯒꯤ ꯏꯔꯛꯇꯁꯨ ꯃꯤ ꯐꯠꯇꯕ ꯌꯥꯎꯕꯁꯦ, ꯁꯥꯔ? ꯒꯥꯡꯃꯩ, ꯑꯗꯨꯗꯤ ꯈꯪꯕ ꯉꯝꯕ ꯅꯠꯇꯦꯅꯦ꯫ ꯄꯨꯂꯤꯁ ꯑꯣꯏꯕ ꯈꯨꯗꯤꯡꯃꯛ ꯂꯣꯏꯅꯃꯛ ꯑꯐꯕ ꯇꯧꯒꯅꯤ ꯍꯥꯏꯕ ꯂꯩꯇꯦꯅꯦ꯫ ꯑꯩꯈꯣꯏꯒꯤ ꯏꯔꯛ ꯑꯁꯤꯗꯁꯨ ꯗ꯭ꯌꯨꯇꯤ ꯅꯤꯡꯊꯤꯅ ꯇꯧꯗꯕ, ꯅꯣꯡꯉꯥꯟꯕꯗꯒꯤ ꯌꯨ ꯊꯛꯇꯨꯅ ꯂꯩꯕ, ꯁꯨꯇꯤꯗ ꯂꯧꯒꯗꯕꯒꯤ ꯇꯧꯗꯨꯅ ꯂꯩꯕꯁꯨ ꯌꯥꯎꯔꯤꯕꯅꯤ꯫ ꯑꯗꯨꯒ ꯌꯦꯡꯉꯨ, ꯇꯣꯂꯣꯞꯁꯨ ꯌꯥꯝꯅ ꯐꯪꯗꯕ, ꯅꯣꯡꯉꯥꯟꯕꯗꯒꯤ ꯅꯨꯃꯤꯠ ꯇꯥꯕ ꯐꯥꯎꯕ ꯃꯁꯥꯅ ꯗ꯭ꯌꯨꯇꯤꯅꯤ ꯈꯟꯅ ꯗ꯭ꯌꯨꯇꯤ ꯇꯧꯔꯤꯕ ꯀꯌꯥꯁꯨ ꯌꯥꯎꯔꯤꯕꯅꯤ꯫ ꯃꯈꯣꯏꯒꯤꯁꯨ ꯂꯣꯏꯅꯃꯛ ꯌꯨꯝ ꯂꯩꯔꯤꯕꯅꯤ꯫ ꯃꯈꯣꯏꯒꯤ ꯑꯋꯥ ꯅꯨꯡꯉꯥꯏ ꯄꯨꯝꯅꯃꯛ ꯂꯩꯔꯤꯕ ꯉꯥꯛꯇꯅꯤ꯫ ꯑꯗꯨꯕꯨ ꯄꯨꯂꯤꯁ ꯁ꯭ꯇꯦꯁꯟ ꯑꯁꯤꯗ ꯇꯧꯔꯤꯕ ꯑꯩꯈꯣꯏꯅ ꯅꯍꯥꯟꯗꯒꯤ ꯄꯥꯡꯊꯣꯛꯂꯤꯕ ꯊꯕꯛꯁꯤꯡ ꯑꯁꯦ ꯀꯨꯞꯅ ꯄꯥꯎ ꯇꯝꯕ ꯑꯃꯗꯤ ꯁꯣꯏꯗꯅ ꯂꯩꯔꯤ꯫ ꯃꯁꯤ ꯀꯅꯥꯅꯅꯣ ꯍꯥꯏꯕꯗꯣ ꯑꯩꯈꯣꯏ ꯈꯪꯅꯕ ꯍꯣꯠꯅꯁꯤ꯫ ꯑꯗꯨꯒ ꯃꯇꯤꯛ ꯆꯥꯕ ꯆꯥꯔꯖ ꯁꯤꯠ ꯊꯥꯡꯒꯠꯂꯕ ꯃꯇꯨꯡꯗ ꯃꯤꯅꯤꯁꯇꯔ ꯕꯥꯕꯨ, ꯃꯍꯥꯛꯅ ꯇꯧꯔꯤꯕ ꯑꯔꯣꯟꯕ ꯊꯕꯛ ꯈꯔꯁꯨ ꯑꯩꯈꯣꯏꯅ ꯊꯤꯖꯤꯟꯈꯤꯁꯤ꯫ ꯃꯇꯤꯛ ꯆꯥꯔꯕ ꯏꯚꯤꯗꯦꯟꯁ ꯀꯌꯥꯒ ꯂꯣꯏꯅꯅ ꯃꯍꯥꯛꯀꯤ ꯃꯊꯛꯇ ꯆꯥꯔꯖ ꯁꯤꯠ ꯊꯥꯡꯒꯠꯂꯕ ꯃꯇꯨꯡꯗ ꯀꯣꯔꯠꯇ ꯃꯍꯥꯛꯄꯨ ꯊꯦꯡꯅꯅꯕ ꯍꯣꯠꯅꯒꯗꯕꯅꯤ꯫ ꯃꯍꯥꯛꯅ ꯇꯧꯈꯤꯕꯁꯤꯡ ꯑꯗꯨꯒꯤꯗꯃꯛ ꯗꯟꯗꯤ ꯄꯤꯅꯕ ꯍꯣꯠꯅꯒꯗꯕꯅꯤ꯫ ꯁꯥꯔ, ꯑꯩꯈꯣꯏꯒꯤ ꯁ꯭ꯇꯦꯁꯟꯁꯤꯗꯀꯣ ꯁꯥꯔ, SI ꯔꯣꯁꯟꯗꯣ ꯁꯥꯔ꯫ ꯀꯔꯤ ꯇꯧꯕ? ꯁꯥꯔ, ꯃꯥꯗꯤ ꯐꯣꯟꯗ ꯇꯨꯃꯤꯟ ꯇꯨꯃꯤꯟꯅ ꯋꯥꯔꯤ ꯁꯥꯟꯅꯔꯁꯨ ꯁꯥꯔ, ꯑꯩꯈꯣꯏ ꯂꯥꯛꯑꯗꯤ ꯃꯥ ꯋꯥꯔꯤ ꯁꯥꯕ ꯆꯞ ꯆꯞ ꯂꯦꯞꯄꯤ ꯁꯥꯔ꯫ ꯒꯥꯡꯃꯩ, ꯃꯗꯨ ꯃꯍꯥꯛꯀꯤ ꯄꯥꯔꯁꯣꯅꯦꯜ ꯑꯣꯏꯕ ꯋꯥꯔꯤ ꯁꯥꯟꯅꯔꯝꯕ ꯌꯥꯏ꯫ ꯑꯗꯨꯕꯨ ꯁꯥꯔ, ꯋꯥꯔꯤ ꯁꯥꯟꯅꯔꯕꯁꯨ ꯑꯩꯒꯤ ꯃꯣꯠꯇꯗꯤ SI ꯈꯔ ꯂꯩꯕꯁꯦ ꯁꯥꯔ, ꯃꯈꯣꯏ ꯈꯔꯁꯦ ꯃꯈꯣꯏꯒꯤ ꯀꯣꯜ ꯔꯦꯀꯣꯔꯗꯁꯤꯡꯗ ꯆꯦꯛ ꯇꯧꯔꯕꯗꯤ ꯁꯥꯔ, ꯑꯆꯨꯝꯕ ꯈꯔꯗꯤ ꯈꯪꯒꯗ꯭ꯔꯥ ꯈꯜꯂꯤ ꯁꯥꯔ꯫ ꯆꯨꯝꯃꯤ ꯒꯥꯡꯃꯩ, ꯊꯕꯛ ꯑꯗꯨꯁꯨ ꯑꯩꯈꯣꯏꯅ ꯄꯥꯡꯊꯣꯛꯅꯕ ꯍꯣꯠꯅꯁꯤ꯫ ꯆꯥꯎꯕ, ꯃꯐꯝ ꯑꯁꯤꯗ ꯂꯩꯔꯤꯕ ꯖꯨꯅꯤꯌꯔ ꯑꯣꯐꯤꯁꯥꯔꯁꯤꯡ, ꯑꯗꯨꯒ ꯁ꯭ꯇꯦꯁꯟ ꯑꯁꯤꯗ ꯂꯩꯔꯤꯕ ꯄꯥꯔꯁꯣꯅꯦꯜ ꯈꯨꯗꯤꯡꯃꯛ ꯃꯈꯣꯏꯒꯤ ꯐꯣꯟ ꯅꯝꯕꯔ ꯂꯧꯁꯤꯜꯂꯨ꯫ CDR ꯆꯤꯡꯊꯣꯛꯂꯒ ꯀꯗꯥꯏꯗ ꯋꯥꯔꯤ ꯁꯥꯟꯅꯩ ꯍꯥꯏꯕꯗꯨ ꯈꯪꯅꯕ ꯍꯣꯠꯅꯧ꯫ ꯐꯒꯅꯤ ꯁꯥꯔ꯫ ꯃꯗꯨꯃꯛ ꯑꯊꯨꯕ ꯃꯇꯝꯗ ꯇꯧꯖꯒꯦ ꯁꯥꯔ꯫ ꯍꯜꯂꯣ꯫ ꯍꯜꯂꯣ ꯁꯥꯔ, ꯃꯐꯝ ꯑꯁꯤꯗ ꯁꯥꯔ꯫ ꯔꯣꯁꯟ, ꯑꯩ ꯋꯥ ꯍꯥꯏꯒꯦ꯫ ꯅꯈꯣꯏ ꯏꯟꯁꯄꯦꯛꯇꯔ ꯄꯥꯏꯈꯣꯝꯕꯒꯤ ꯃꯇꯥꯡꯗꯣ ꯀꯔꯤ ꯇꯧꯔꯦ? ꯁꯥꯔ, ꯑꯩꯗꯤ ꯁ꯭ꯇꯦꯁꯟꯗ ꯂꯩꯖꯔꯤ ꯁꯥꯔ꯫ ꯁ꯭ꯇꯦꯁꯟꯗ ꯂꯩꯔ ꯀꯔꯤ ꯇꯧꯔꯒꯦ? ꯑꯩꯅ ꯐꯣꯟ ꯇꯧꯔꯛꯏꯕꯁꯤ ꯅꯣꯏ ꯈꯪꯒꯗ꯭ꯔꯣ? ꯅꯠꯇꯦ ꯁꯥꯔ, ꯑꯩ ꯉꯥꯏꯍꯥꯛ ꯂꯩꯔꯗꯤ ꯊꯣꯛꯆꯔꯅꯤ ꯁꯥꯔ꯫ ꯑꯩ ꯃꯄꯥꯟꯗꯒꯤ ꯐꯣꯟ ꯇꯧꯖꯔꯛꯀꯦ꯫ ꯑꯩꯅ ꯍꯥꯏꯔꯤꯁꯤ ꯇꯥꯈꯣ꯫ ꯄꯥꯏꯈꯣꯝꯕ ꯍꯧꯖꯤꯛ ꯀꯥꯏ ꯂꯩ? ꯁꯥꯔ, ꯃꯌꯨꯝꯗ ꯂꯩꯕꯅꯤ ꯁꯥꯔ꯫ ꯑꯗꯨꯗꯤ ꯅꯈꯣꯏꯒꯤ ꯃꯤꯁꯤꯡꯅ ꯅꯤꯡꯊꯤ ꯅꯨꯡꯉꯥꯏꯅ ꯉꯥꯛ ꯁꯦꯟꯗ꯭ꯔꯣ? ꯁꯥꯔ, ꯗ꯭ꯌꯨꯇꯤ ꯅꯥꯏꯅ ꯑꯌꯨꯛꯀꯤ ꯅꯨꯡꯊꯤꯜꯒꯤ ꯖꯤꯞꯁꯤ ꯑꯅꯤ ꯑꯃꯃꯝ ꯁꯤꯟꯅꯗꯨꯅ ꯂꯩꯔꯤ ꯁꯥꯔ꯫ ꯃꯍꯥꯛꯄꯨ ꯅꯣꯔꯃꯦꯜ ꯇꯥꯔꯕ꯭ꯔꯅꯦ? ꯁꯥꯔ, ꯈꯔ ꯈꯔꯗꯤ ꯒ꯭ꯌꯥꯟ ꯇꯥꯕ ꯃꯥꯜꯂꯤ ꯁꯥꯔ꯫ ꯃꯥꯒꯤ ꯅꯨꯄꯤ ꯑꯉꯥꯡ ꯃꯁꯛ ꯈꯪꯗꯕꯗꯨ ꯃꯁꯛ ꯈꯪꯈ꯭ꯔꯦ ꯁꯥꯔ꯫ ꯀꯔꯤ? ꯅꯨꯄꯤ ꯑꯉꯥꯡ ꯃꯁꯛ ꯈꯪꯈ꯭ꯔꯦꯕ? ꯑꯩꯒꯤ ꯃꯔꯝꯗꯗꯤ ꯀꯔꯤ ꯀꯔꯤ ꯍꯥꯏꯒꯦ? ꯁꯥꯔ, ꯋꯥꯐꯝ ꯑꯁꯤ ꯏꯟꯁꯄꯦꯛꯇꯔ ꯇꯌꯥꯏꯅꯗꯤ ꯑꯩꯈꯣꯏꯗ ꯌꯥꯝ ꯁꯦꯡꯅ ꯍꯥꯏꯗꯦ ꯁꯥꯔ꯫ ꯑꯗꯨꯕꯨ ꯁ꯭ꯇꯦꯁꯟꯁꯤꯗ ꯑꯍꯥꯟꯕ ꯅꯣꯡꯃ ꯄꯨꯔꯝꯂꯒ ꯋꯥꯈꯜ ꯆꯣꯏꯔꯕ ꯃꯤ ꯑꯗꯨ ꯂꯥꯌꯦꯡꯒꯅꯤ ꯍꯥꯏꯅ ꯄꯨꯈꯤꯕꯅꯤ꯫ ꯃꯗꯨꯗꯒꯤ ꯃꯐꯝ ꯑꯗꯨꯗꯒꯤ ꯐꯔꯦ ꯍꯥꯏꯗꯨꯅ ꯃꯌꯨꯝꯗ ꯊꯤꯜꯂꯤꯕꯁꯤꯅ ꯁꯥꯔ, ꯍꯧꯈꯤꯕꯒꯤ ꯊꯧꯗꯣꯛꯁꯤꯡꯗꯨ ꯈꯪꯉꯝꯒꯗꯕ ꯃꯥꯜꯂꯤ꯫ ꯔꯣꯁꯟ, ꯑꯩꯅ ꯅꯈꯣꯏꯕꯨ ꯌꯣꯛꯇꯨꯅ ꯊꯝꯕꯒꯤ ꯃꯔꯝꯁꯤ ꯀꯔꯤꯒꯤꯅꯣ? ꯅꯪꯅ ꯇꯧꯔꯤꯕ ꯊꯕꯛꯇꯨꯕꯨ ꯀꯅꯥꯅ ꯍꯥꯞꯄꯅꯣ? ꯑꯩꯅ ꯍꯥꯞꯄ ꯅꯠꯇ꯭ꯔꯣ? ꯃꯥꯅꯤ, ꯁꯥꯔ꯫ ꯑꯗꯨꯒ ꯑꯗꯨꯛ ꯂꯨꯕ ꯋꯥꯐꯝꯗꯨ ꯑꯩꯉꯣꯟꯗ ꯃꯇꯝ ꯆꯥꯅ ꯈꯪꯍꯟꯗ꯭ꯔꯤꯕ ꯀꯔꯤꯒꯤꯅꯣ? ꯁꯥꯔꯒꯤꯁꯨ ꯏꯃꯨꯡ ꯃꯅꯨꯡꯗ ꯇꯥꯔꯤꯕ ꯑꯋꯥ ꯑꯅꯥꯗꯨꯗ ꯑꯩꯅ ꯋꯥꯐꯝ ꯑꯁꯤ ꯃꯇꯝ ꯆꯥꯅ ꯇꯝꯕ ꯉꯝꯈꯤꯗ꯭ꯔꯦ, ꯁꯥꯔ꯫ ꯑꯗꯨꯕꯨ ꯑꯩꯅ PROꯗ ꯋꯥꯐꯝꯁꯤ ꯑꯩꯅ ꯍꯥꯏꯈꯤꯕꯅꯤ, ꯁꯥꯔ꯫ ꯀꯔꯤꯒꯤ ꯅꯪꯅ PROꯗ ꯍꯥꯏꯔꯤꯕꯅꯣ? ꯑꯩꯉꯣꯟꯗ ꯅꯪꯅ ꯍꯥꯏꯗ꯭ꯔꯤꯕꯗꯨꯒꯤ ꯃꯔꯝ ꯀꯔꯤꯒꯤꯅꯣ? ꯂꯥꯏꯕꯛ ꯐꯕꯅꯤ, PROꯗꯣ ꯑꯩꯒꯤ ꯃꯤꯅꯤ꯫ ꯃꯍꯥꯛꯄꯨꯗꯤ ꯋꯥꯐꯝꯁꯦ ꯂꯤꯛ ꯑꯣꯏꯔꯣꯏ꯫ ꯅꯪꯅ ꯅꯍꯥꯟꯗꯒꯤ ꯑꯉꯥꯎ ꯑꯐꯩ ꯑꯗꯨ ꯔꯤꯍꯦꯕꯤꯂꯤꯇꯦꯁꯟ ꯁꯦꯟꯇꯔꯗ ꯂꯩꯔꯤꯉꯩꯗ ꯑꯩꯉꯣꯟꯗ ꯄꯥꯎꯗꯨ ꯄꯤꯔꯝꯂꯕꯗꯤ ꯃꯐꯝ ꯑꯗꯨꯗ ꯃꯍꯥꯛꯄꯨ ꯂꯣꯏꯁꯤꯟꯈꯤꯕ ꯌꯥꯕꯅꯤ꯫ ꯍꯧꯖꯤꯛꯇꯤ ꯑꯩꯒꯤ ꯏꯊꯛꯇ ꯇꯤꯛꯀꯦ ꯍꯥꯏꯔꯛꯑꯅꯤ꯫ ꯁꯥꯔ, ꯍꯧꯖꯤꯛ ꯐꯥꯎꯕꯒꯤꯗꯤ ꯃꯍꯥꯛꯅ ꯑꯗꯨꯒꯨꯝꯕ ꯋꯥꯐꯝꯗꯨ ꯍꯥꯏꯗꯕ ꯃꯥꯜꯂꯤ, ꯁꯥꯔ꯫ ꯑꯗꯨꯕꯨ ꯁꯥꯔ, ꯏꯟꯁꯄꯦꯛꯇꯔ ꯇꯌꯥꯏ ꯌꯥꯝꯅ ꯂꯨꯕ ꯃꯤꯅꯤ꯫ ꯃꯍꯥꯛꯅ ꯄꯥꯏꯔꯤꯕ ꯀꯦꯁ ꯈꯨꯗꯤꯡꯃꯛ ꯑꯩꯈꯣꯏ ꯀꯅꯥꯃꯠꯇ ꯌꯥꯎꯍꯟꯗꯦ꯫ ꯃꯍꯥꯛꯀꯤ ꯂꯩꯔꯤꯕ ꯀꯣꯟꯁꯇꯦꯕꯜ ꯈꯔꯁꯤꯒ ꯁꯨꯔꯨ ꯁꯨꯔꯨ ꯅꯩꯗꯨꯅ, ꯁꯥꯔ, ꯃꯗꯨꯒꯤ ꯃꯅꯥꯗꯨ ꯃꯥꯅ ꯂꯧꯅꯕ ꯍꯣꯠꯅꯩ, ꯁꯥꯔ꯫ ꯌꯦꯡꯉꯨ, ꯃꯤꯅ ꯁꯤꯡꯉꯤꯕꯗꯨ ꯌꯦꯡꯉꯨ꯫ ꯅꯈꯣꯏꯒꯨꯝꯕ ꯀꯌꯥꯅꯣ ꯑꯩꯅ ꯌꯣꯛꯇꯨꯅ ꯊꯝꯃꯤꯕꯁꯦ? ꯅꯈꯣꯏꯅ ꯃꯗꯨ ꯐꯥꯎꯕ ꯃꯇꯝ ꯆꯥꯅ ꯑꯩꯉꯣꯟꯗ ꯇꯝꯕ ꯉꯝꯗꯦꯅꯦ꯫ ꯑꯩ ꯃꯨꯟꯅ ꯌꯦꯡꯉꯨ, ꯂꯩꯕꯥꯛ ꯃꯆꯥꯅ ꯀꯔꯤ ꯀꯔꯤ ꯍꯥꯏ꯫ ꯂꯩꯕꯥꯛ ꯃꯆꯥꯒꯤ ꯁ꯭ꯇꯦꯠꯃꯦꯟꯠꯁꯤꯡꯗꯣ ꯃꯍꯥꯛꯀꯤ ꯅꯛꯅ ꯂꯩꯔꯤꯕ ꯀꯣꯟꯁꯇꯦꯕꯜꯁꯤꯡ ꯑꯗꯨꯒ ꯋꯥꯔꯤ ꯁꯥꯟꯅꯔꯒ ꯈꯪꯅꯕ ꯍꯣꯠꯅꯕ ꯌꯥꯗ꯭ꯔꯣ? ꯁꯥꯔ, ꯁ꯭ꯇꯦꯁꯟ ꯑꯁꯤꯒꯤ OCꯅꯤ꯫ ꯃꯍꯥꯛꯅ ꯇꯧꯕ ꯊꯕꯛꯇꯨ ꯑꯩꯈꯣꯏꯅ ꯊꯤꯡꯖꯤꯟꯕꯗꯤ ꯌꯥꯕ ꯅꯠꯇꯦ, ꯁꯥꯔ꯫ ꯑꯩ, ꯅꯈꯣꯏ ꯍꯧꯗꯅ ꯀꯣꯟꯁꯇꯦꯕꯜ ꯈꯔꯒ ꯊꯕꯛ ꯇꯧꯔꯤꯕꯗꯨ ꯅꯈꯣꯏ ꯈꯪꯗ꯭ꯔꯣ? ꯔꯣꯁꯟ, ꯅꯈꯣꯏ ꯑꯩꯅ ꯊꯕꯛ ꯍꯥꯞꯄꯅꯤ꯫ ꯑꯩꯅ ꯍꯥꯏꯕ ꯈꯔ ꯏꯜꯂꯨ꯫ ꯁ꯭ꯇꯦꯁꯟ ꯑꯗꯨꯗ ꯁꯨꯔꯨ ꯁꯨꯔꯨ ꯅꯩꯗꯨꯅ ꯂꯩꯕꯒꯤ ꯃꯍꯨꯠꯇ ꯑꯩꯒ ꯑꯊꯨꯕ ꯃꯇꯝꯗ ꯎꯅꯅꯕ ꯍꯣꯠꯅꯧ꯫ ꯃꯗꯨꯅ ꯅꯈꯣꯏ ꯄꯨꯝꯅꯃꯛꯀꯤ ꯑꯐꯕ ꯑꯣꯏꯒꯅꯤ꯫ ꯅꯈꯣꯏꯅ ꯊꯕꯛ ꯆꯪꯉꯤꯕꯗꯣ ꯏꯔꯥꯏ ꯂꯥꯏꯅ ꯆꯪꯈꯤꯕ ꯅꯠꯇꯦ꯫ ꯑꯩꯅ ꯑꯋꯥꯕ ꯇꯥꯔꯛꯂꯕ ꯃꯇꯝꯗ ꯅꯈꯣꯏꯕꯨ ꯑꯩꯅ ꯀꯟꯕꯤꯈꯤꯕ ꯅꯠꯇ꯭ꯔꯣ? ꯑꯩꯒꯤ ꯑꯋꯥꯕ ꯇꯥꯔꯕ ꯃꯇꯝꯗ ꯅꯈꯣꯏꯅ ꯃꯇꯦꯡ ꯄꯥꯡꯗ꯭ꯔꯕꯗꯤ ꯀꯅꯥꯅ ꯃꯇꯦꯡ ꯄꯥꯡꯒꯗꯧꯔꯤꯅꯣ? ꯅꯪꯒꯤ ꯏꯟꯁꯄꯦꯛꯇꯔ ꯇꯌꯥꯏꯗꯨꯅ ꯃꯤꯅꯤꯁꯇꯔ ꯕꯥꯕꯨꯒꯤꯗꯃꯛ ꯃꯇꯦꯡ ꯄꯥꯡꯒꯗ꯭ꯔꯣ? ꯁꯣꯔꯤ, ꯁꯥꯔ꯫ ꯏꯟꯁꯄꯦꯛꯇꯔ ꯇꯌꯥꯏ ꯌꯥꯝꯅ ꯁꯤꯡꯕ ꯃꯤꯅꯤ꯫ ꯑꯩꯈꯣꯏꯅ ꯀꯣꯏꯆꯠ ꯆꯠꯇꯨꯅ ꯁꯥꯔꯒꯤ ꯃꯅꯥꯛꯇ ꯂꯥꯛꯂꯕꯗꯤ, ꯁꯥꯔ, ꯃꯗꯨꯅ ꯁꯥꯔꯒꯤ ꯍꯦꯟꯅ ꯈꯨꯗꯣꯡ ꯊꯤꯒꯅꯤ, ꯁꯥꯔ꯫ ꯐꯔꯦ, ꯐꯔꯦ꯫ ꯑꯩꯅ ꯍꯥꯏꯕꯁꯤ ꯌꯥꯗ꯭ꯔꯕꯅꯤꯅ ꯅꯈꯣꯏ ꯑꯩꯅ ꯋꯥꯕꯁꯦ ꯑꯗꯨꯝ ꯌꯦꯡꯗꯨꯅ ꯂꯩꯔꯣꯅꯦꯀꯣ꯫ ꯁꯥꯔ, ꯊꯕꯛꯁꯤꯅ ꯌꯥꯗꯕꯒꯤ ꯇꯧꯕꯅꯤ, ꯁꯥꯔ꯫ ꯐꯔꯦ, ꯐꯔꯦ꯫ ꯑꯩ ꯊꯝꯃꯒꯦꯀꯣ꯫ ꯁꯥꯔ, ꯁꯥꯔ꯫ ꯑꯁ, ꯁ꯭ꯇꯦꯁꯟ ꯑꯁꯤꯗ ꯂꯩꯔꯤꯉꯩꯗ ꯐꯣꯟ ꯇꯧꯔꯛꯀꯅꯨ ꯍꯥꯏꯕꯁꯨ ꯌꯥꯗꯦ꯫ ꯁꯥꯔ꯫ ꯒꯥꯡꯃꯩ, ꯀꯌꯥꯝ ꯀꯨꯏꯔꯦ ꯅꯪ ꯂꯩꯕ? ꯁꯥꯔ, ꯑꯩ ꯂꯥꯛꯄꯗ ꯉꯥꯏꯔꯤꯌꯦ, ꯁꯥꯔ꯫ ꯁꯥꯔ, ꯀꯔꯤ ꯍꯦꯟꯖꯥꯡ ꯆꯥꯕꯤꯔꯛꯄꯅꯣ, ꯁꯥꯔ? ꯑꯩꯔꯣ? ꯎꯇꯤ ꯊꯣꯡꯕ ꯆꯥꯔꯛꯑꯦ꯫ ꯁꯥꯔ, ꯃꯩꯇꯩꯒꯤ ꯎꯇꯤ ꯊꯣꯡꯕꯗꯣ ꯑꯩꯁꯨ ꯌꯥꯝꯅ ꯆꯥꯅꯤꯡꯕꯅꯦ, ꯁꯥꯔ꯫ ꯃꯊꯪ ꯊꯣꯡꯂꯕꯗꯤ, ꯁꯥꯔ, ꯑꯩꯒꯤꯁꯨ ꯈꯔ ꯄꯨꯕꯤꯔꯛꯄ ꯌꯥꯒꯗ꯭ꯔꯥ, ꯁꯥꯔ? ꯒꯥꯡꯃꯩ, ꯃꯇꯥꯡ ꯆꯥꯗꯅ ꯎꯇꯤ ꯊꯣꯡꯕ ꯆꯥꯅꯤꯡꯉꯤꯁꯤ ꯀꯔꯤꯒꯤꯅꯣ? ꯍꯥ? ꯑꯁꯨꯛ ꯀꯨꯏꯅ ꯂꯩꯕꯗꯤ ꯑꯩꯉꯣꯟꯗ ꯎꯇꯤ ꯊꯣꯡꯕ ꯆꯥꯅꯤꯡꯗꯦ ꯍꯥꯏ꯫ ꯑꯩꯒꯤ ꯀꯥꯗ ꯆꯪꯉꯛꯇ꯭ꯔꯤꯉꯩꯗ ꯊꯣꯡꯁꯦ ꯊꯤꯟꯕ ꯌꯥꯗ꯭ꯔꯣ? ꯁꯥꯔ, ꯋꯥꯔꯧꯕꯤꯒꯅꯨ, ꯁꯥꯔ꯫ ꯊꯣꯡ ꯊꯤꯟꯒꯦ ꯍꯥꯏꯗꯨꯅ, ꯁꯥꯔ, ꯊꯣꯡꯁꯦ ꯄꯥꯏꯕꯒ ꯊꯣꯡꯒꯤ ꯃꯔꯨꯝꯗ ꯁꯥꯔ ꯂꯩꯔꯝꯕꯅꯤꯅ, ꯑꯩꯁꯨ ꯊꯣꯡꯒꯤ ꯃꯔꯨꯝꯗ ꯁꯥꯔ ꯂꯩꯔꯝꯒꯅꯤ ꯍꯥꯏꯕꯗꯤ ꯑꯩꯗꯤ ꯈꯪꯗꯕ, ꯁꯥꯔ꯫ ꯁꯣꯔꯤ, ꯁꯥꯔ꯫ ꯑꯗꯨꯗꯤ ꯑꯩ ꯆꯠꯆꯔꯒꯦ, ꯁꯥꯔ꯫ ꯒꯥꯡꯃꯩ, ꯁꯣꯏꯗꯅ ꯎꯇꯤ ꯊꯣꯡꯕ ꯅꯨꯃꯤꯠꯇ ꯄꯨꯔꯛꯀꯦꯀꯣ꯫ ꯌꯥꯔꯅꯤ, ꯌꯥꯅꯤ, ꯁꯥꯔ꯫ ꯎꯇꯤ ꯊꯣꯡꯕꯗꯤ ꯑꯩꯈꯣꯏꯒꯤ ꯏꯇꯥꯎ ꯆꯥꯎꯕꯅꯁꯨ ꯑꯗꯨꯝ ꯄꯨꯔꯛꯑꯦꯗ, ꯁꯥꯔ꯫ ꯑꯩꯅ ꯐꯥꯒꯤ ꯇꯧꯕꯅꯤꯗ, ꯁꯥꯔ꯫ ꯃꯁꯤꯅ ꯀꯔꯝ ꯀꯥꯟꯗ ꯂꯤꯁꯤꯜꯂꯝꯃꯤꯅꯣ? ꯍꯧꯖꯤꯛ ꯑꯩꯅ ꯋꯥꯔꯤ ꯁꯥꯟꯅꯩꯗꯨꯕꯨ ꯇꯥꯈꯤꯕ ꯖꯥꯠꯂꯥ? ꯑꯁ꯫ ꯑꯗꯨꯕꯨ ꯑꯩꯅ ꯋꯥꯔꯤ ꯁꯥꯟꯅꯔꯤꯕꯗꯨ ꯃꯤꯅꯤꯁꯇꯔꯅꯤ ꯍꯥꯏꯕꯗꯤ ꯈꯪꯉꯝꯃꯣꯏ꯫ ꯃꯁꯤꯁꯨ ꯌꯥꯝꯅ ꯍꯩꯄꯥ ꯁꯤꯡꯉꯤꯅꯤ꯫ ꯃꯈꯣꯏꯁꯦ ꯇꯌꯥꯏꯒ ꯂꯣꯏꯅꯕꯗꯒꯤ ꯂꯣꯏꯅꯃꯛ ꯍꯩꯁꯤꯡꯕ ꯍꯥꯏꯕꯗꯨ ꯑꯣꯏꯔꯦꯅꯦ꯫ ꯍꯜꯂꯣ꯫ ꯇꯝꯐꯥ꯫ ꯇꯌꯥꯏ꯫ ꯃꯊꯥꯕꯨꯗꯤ ꯌꯥꯝꯅ ꯁꯥꯔꯝꯒꯅꯤ ꯍꯥꯏꯕꯕꯨ, ꯇꯌꯥꯏ, ꯄꯥꯎ ꯑꯃꯠꯇ ꯇꯝꯒꯦ ꯇꯧꯕꯅꯤ, ꯇꯌꯥꯏ꯫ ꯀꯔꯤ ꯄꯥꯎꯅꯣ? ꯇꯌꯥꯏ, ꯑꯩꯅ ꯊꯥꯈꯤꯕ ꯄ꯭ꯔꯤꯂꯤꯝꯁ ꯑꯦꯛꯖꯥꯝꯒꯤꯗꯣ ꯑꯩ ꯈꯜꯂꯦ, ꯇꯌꯥꯏ꯫ ꯍꯥ? ꯇꯝꯐꯥ, ꯅꯪꯕꯣ? ꯑꯁꯦꯡꯕꯔꯣ? ꯍꯣꯏ, ꯇꯌꯥꯏ꯫ ꯑꯩ ꯈꯜꯂꯦ꯫ ꯑꯩꯁꯨ ꯄꯨꯂꯤꯁ ꯗꯤꯄꯥꯔꯠꯃꯦꯟꯗ꯫ ꯑꯗꯨꯗꯤ ꯌꯥꯝꯅ ꯅꯨꯡꯉꯥꯏꯕ ꯄꯥꯎꯅꯤ, ꯇꯝꯐꯥ꯫ ꯑꯩꯅ ꯇꯝꯐꯥꯗ ꯁꯦꯂꯨꯠ ꯀꯣꯠꯄ ꯇꯥꯔꯦꯅꯦ꯫ ꯇꯌꯥꯏ, ꯑꯗꯨꯃꯥꯏꯅ ꯍꯥꯏꯅꯨꯕ꯫ ꯁꯤꯕꯨ ꯑꯩꯅꯔꯣ? ꯑꯦ, ꯅꯪꯅ ꯅꯠꯇ꯭ꯔꯗꯤ ꯀꯅꯥꯅꯅꯣ? ꯅꯪꯒꯤ ꯍꯣꯠꯅꯖꯈꯤꯕꯗꯨꯅ ꯅꯪꯒꯤ ꯍꯣꯠꯅꯖꯃꯟ ꯐꯪꯕꯅꯤ꯫ ꯑꯦꯛꯖꯥꯝ ꯃꯥꯏ ꯄꯥꯛꯂꯛꯄꯒꯤ ꯅꯨꯡꯉꯥꯏꯕꯁꯦ, ꯃꯁꯤꯒꯤ ꯅꯨꯡꯉꯥꯏꯕꯁꯤ ꯅꯨꯡꯉꯥꯏꯐꯝꯗꯤ ꯈꯪꯗ꯭ꯔꯦ꯫ ꯀꯔꯤꯒꯤꯅꯣ? ꯀꯔꯤꯒꯤ ꯅꯨꯡꯉꯥꯏꯐꯝ ꯈꯪꯗ꯭ꯔꯤꯅꯣ? ꯇꯌꯥꯏꯒꯤ ꯌꯨꯝ ꯃꯩ ꯊꯥꯗꯣꯛꯈꯤꯕ, ꯏꯃꯥꯅ ꯁꯣꯛꯇꯨꯅ ꯂꯩꯕ, ꯃꯁꯤꯒꯤꯗꯃꯛ ꯌꯥꯝ ꯅꯨꯡꯉꯥꯏꯇꯦ, ꯇꯌꯥꯏ꯫ ꯇꯝꯐꯥ, ꯑꯐꯕ ꯊꯕꯛ ꯇꯧꯔꯕꯗꯤ ꯑꯐꯕꯒꯤ ꯐꯣꯜ ꯐꯪꯕ ꯇꯥꯕꯅꯤ꯫ ꯑꯗꯨꯕꯨ ꯆꯦꯛꯁꯤꯟꯒꯗꯕꯅꯤ, ꯇꯝꯐꯥ꯫ ꯄꯨꯂꯤꯁ ꯗꯤꯄꯥꯔꯠꯃꯦꯟꯗ ꯊꯕꯛ ꯇꯧꯕ ꯑꯔꯥꯏꯕ ꯅꯠꯇꯦ꯫ ꯉꯥꯏꯍꯥꯛꯇꯪ ꯋꯥꯈꯜꯁꯦ ꯅꯨꯡꯉꯥꯏꯅ ꯂꯩꯒꯦ ꯍꯥꯏꯕ ꯐꯪꯗꯦ꯫ ꯂꯥꯛꯂꯤꯕ ꯀꯦꯁ ꯃꯌꯥꯝ, ꯊꯣꯛꯂꯤꯕ ꯀꯦꯁ ꯃꯌꯥꯝ, ꯏꯊꯛꯇ ꯁꯤꯔꯛꯂꯤꯕ ꯏꯊꯛ ꯊꯣꯡꯕꯒꯤ ꯌꯥꯊꯪ ꯀꯌꯥ꯫ ꯍꯧꯖꯤꯛꯇꯤ ꯄꯨꯟꯅ ꯁꯥꯃꯤꯟꯅꯕ ꯇꯥꯔꯦꯗꯅ꯫ ꯇꯌꯥꯏ, ꯑꯩꯗꯤ ꯀꯔꯤꯁꯨ ꯈꯪꯖꯕ ꯅꯠꯇꯦ꯫ ꯇꯌꯥꯏꯅ ꯄꯨꯂꯤꯁ ꯗꯤꯄꯥꯔꯠꯃꯦꯟꯗ ꯊꯕꯛ ꯆꯪꯈꯤꯕꯗꯒꯤ ꯑꯩꯁꯨ ꯄ꯭ꯔꯤꯂꯤꯝꯁꯀꯤ ꯑꯦꯛꯖꯥꯝꯁꯦ ꯃꯁꯤ ꯊꯥꯗꯨꯅ ꯃꯊꯪ ꯃꯊꯪ ꯑꯩ MPSCꯁꯦ ꯀ꯭ꯔꯦꯛ ꯇꯧꯒꯦ ꯍꯥꯏꯗꯨꯅ ꯑꯩ ꯈꯜꯂꯛꯈꯤꯕꯅꯤ꯫ ꯑꯗꯨꯕꯨ ꯇꯌꯥꯏ, ꯃꯁꯤ ꯄꯨꯝꯅꯃꯛꯁꯦ ꯑꯩꯅ ꯅꯨꯡꯒꯨꯝ ꯀꯟꯁꯤꯟꯗꯨꯅ ꯇꯌꯥꯏꯗ ꯁꯤꯡꯅꯔꯨꯕꯗꯒꯤ ꯃꯗꯨꯒꯤ ꯐꯣꯜꯅ ꯐꯪꯕꯅꯦ, ꯇꯌꯥꯏ꯫ ꯇꯝꯐꯥ, ꯑꯃꯕꯨ ꯑꯣꯏꯔꯦ, ꯑꯃꯕꯨ ꯑꯣꯏꯔꯦ, ꯁꯣꯏꯗꯅꯃꯛꯀꯤ ꯇ꯭ꯔꯦꯅꯤꯡ ꯆꯠꯀꯦ ꯍꯥꯏꯔꯛꯑꯅꯤ꯫ ꯅꯪꯒꯤ ꯊꯕꯛꯇꯨ, ꯅꯪꯒꯤ ꯊꯕꯛ ꯖꯣꯏꯟ ꯇꯧꯕꯒ ꯑꯩꯈꯣꯏꯗ ꯂꯩꯅꯕ ꯇꯧꯔꯁꯤꯅꯦ꯫ ꯇꯌꯥꯏ, ꯑꯩꯗꯤ ꯊꯕꯛ ꯆꯪꯗ꯭ꯔꯕꯁꯨ ꯌꯥꯏꯗ꯫ ꯏꯃꯥꯒꯤ ꯁꯦꯕꯥ ꯇꯧꯗꯨꯅ ꯌꯨꯝꯗ ꯑꯗꯨꯝ ꯂꯩꯖꯒꯦ ꯍꯥꯏꯔꯤꯕꯅꯤ꯫ ꯅꯠꯇꯦ, ꯅꯠꯇꯦ, ꯇꯝꯐꯥ꯫ ꯏꯁꯣꯔꯅ ꯄꯤꯔꯛꯂꯤꯕꯗꯣ, ꯃꯗꯨ ꯑꯩꯈꯣꯏ ꯂꯧꯒꯗꯕꯅꯤ꯫ ꯅꯪꯒꯤ ꯑꯩꯒꯤ ꯊꯧꯗꯥꯡꯅꯤ꯫ ꯑꯩꯈꯣꯏꯗ ꯄꯤꯔꯛꯂꯤꯕ ꯊꯧꯗꯥꯡ ꯑꯗꯣ ꯑꯩꯈꯣꯏꯅ ꯄꯥꯡꯊꯣꯛꯅꯕ ꯍꯣꯠꯅꯒꯗꯕꯅꯤ꯫ ꯃꯗꯨꯇꯗ ꯃꯤ ꯑꯣꯏꯅ ꯄꯣꯛꯂꯝꯕꯒꯤ ꯃꯥꯂꯦꯝ ꯑꯁꯤꯗ ꯃꯤꯅ ꯁꯤꯡꯊꯥꯍꯧꯒꯗꯧꯔꯤꯕꯅꯤ꯫ ꯑꯗꯨ ꯇꯌꯥꯏ, ꯏꯃꯥꯕꯨ ꯀꯝꯗꯧꯔꯒꯦ? ꯄꯥꯎ ꯑꯁꯤ ꯏꯃꯥꯗꯁꯨ ꯌꯥꯝꯅ ꯇꯝꯅꯤꯡꯉꯤ꯫ ꯏꯃꯥꯒ ꯄꯥꯕꯨꯡꯒ ꯑꯩꯈꯣꯏ ꯏꯃꯥꯒꯤ ꯃꯅꯥꯛꯇ ꯆꯠꯁꯤꯅ ꯈꯟꯅꯔꯤ꯫ ꯀꯩꯁꯨ ꯀꯥꯏꯕ ꯂꯩꯇꯦ, ꯇꯝꯐꯥ꯫ ꯃꯤꯅꯤꯁꯇꯔ ꯕꯥꯕꯨꯕꯨ ꯗꯟꯗꯤ ꯄꯤꯗ꯭ꯔꯤꯕ ꯃꯈꯩ ꯑꯩꯗꯤ ꯋꯥꯈꯜ ꯑꯁꯤ ꯂꯩꯇꯥꯍꯩꯔꯣꯏꯗꯣꯔꯤ꯫ ꯑꯗꯨ ꯐꯔꯦ, ꯄꯥꯎꯁꯨ ꯌꯥꯝ ꯅꯨꯡꯉꯥꯏꯔꯦ꯫ ꯑꯗꯨ ꯏꯃꯥꯈꯣꯏ ꯕꯕꯥꯈꯣꯏ ꯇꯧꯔꯒ ꯍꯣꯔꯦꯟ ꯏꯃꯥꯒꯤ ꯃꯅꯥꯛꯇ ꯐꯖꯅ ꯆꯪꯕꯤꯔꯣ꯫ ꯑꯗꯨꯒ ꯅꯨꯃꯤꯗꯥꯡꯗ ꯄꯥꯎ ꯐꯥꯎꯅꯔꯁꯤ꯫ ꯍꯣꯏ, ꯗꯦ꯫ ꯑꯗꯨꯗꯤ ꯑꯩ ꯊꯝꯖꯔꯒꯦ꯫ ꯃꯄꯥꯟꯗꯁꯨ ꯁꯥꯒꯩ ꯅꯥꯇꯩ ꯃꯌꯥꯝ ꯑꯃ ꯂꯥꯛꯑꯦ, ꯅꯨꯡꯉꯥꯏꯕ ꯐꯣꯡꯗꯣꯛꯄꯒꯤꯅꯤ ꯍꯥꯏꯗꯨꯅ꯫ ꯑꯗꯨꯗꯤ ꯗꯦ, ꯍꯣꯔꯦꯟ ꯑꯃꯨꯛ ꯐꯥꯎꯅꯔꯁꯤꯀꯣ꯫ ꯍꯣꯏ, ꯇꯝꯐꯥ꯫ ꯁꯥꯔ, ꯑꯝꯇ ꯆꯪꯖꯔꯛꯀꯦ, ꯁꯥꯔ꯫ ꯒꯥꯡꯃꯩ, ꯆꯪꯉꯣ꯫ ꯁꯥꯔ, SI ꯔꯣꯁꯟꯗꯨ, ꯁꯥꯔ, ꯃꯍꯥꯛ ꯃꯤꯅꯤꯁꯇꯔꯒ ꯄꯥꯎ ꯐꯥꯎꯅꯕ ꯃꯥꯜꯂꯦ, ꯁꯥꯔ꯫ ꯑꯩ ꯂꯥꯛꯄꯗ ꯃꯥꯅ ꯋꯥ ꯆꯞ ꯆꯞ ꯂꯦꯞꯄꯗꯣ, ꯁꯥꯔ, ꯑꯩꯅ ꯃꯥꯒꯤ ꯀꯥꯗ ꯂꯨꯝꯃꯒ ꯇꯥꯕꯅꯦꯕꯀꯣ, ꯁꯥꯔ꯫ ꯑꯗꯣ ꯃꯥꯅ "ꯁꯥꯔ, ꯁꯥꯔ" ꯍꯥꯏꯔꯒ ꯋꯥꯔꯤꯗꯨ, ꯁꯥꯔ, ꯁꯥꯔꯒꯤ ꯊꯣꯛꯂꯤꯕ ꯊꯧꯗꯣꯛ ꯑꯁꯤꯒ ꯃꯥꯟꯅꯅ ꯋꯥꯔꯤ ꯌꯥꯝ ꯁꯥꯟꯅꯩ, ꯁꯥꯔ꯫ ꯑꯗꯨꯒ ꯄꯥꯏꯈꯣꯝꯕꯒꯤ ꯃꯃꯤꯡꯁꯨ ꯄꯟꯕꯒꯨꯝ ꯇꯧꯏ, ꯁꯥꯔ꯫ ꯒꯥꯡꯃꯩ, ꯅꯪꯒꯤ ꯋꯥꯁꯦ ꯑꯆꯨꯝꯕ꯭ꯔꯥ? ꯁꯥꯔ, ꯁꯥꯔ, ꯑꯩꯗꯤ ꯑꯣꯏꯗꯕꯁꯨ ꯉꯥꯡꯗꯕꯅꯤ, ꯁꯥꯔ꯫ ꯐꯔꯦ, ꯃꯐꯝ ꯑꯁꯤꯗꯒꯤ ꯄꯥꯎ ꯂꯤꯛ ꯑꯣꯏ ꯍꯥꯏꯕꯁꯦ ꯃꯍꯥꯛꯅ ꯁꯣꯏꯗꯅ ꯑꯣꯏꯔꯝꯒꯅꯤ꯫ ꯁꯥꯔ, ꯑꯝꯇ ꯆꯪꯖꯔꯛꯀꯦ꯫ ꯆꯥꯎꯕ, ꯆꯪꯉꯣ꯫ ꯁꯥꯔ, ꯔꯤꯄꯣꯔꯠꯇꯨ ꯁꯤ ꯂꯩꯔꯦ꯫ ꯀꯔꯤ ꯔꯤꯄꯣꯔꯠꯅꯣ ꯁꯤꯕꯣ? ꯁꯥꯔ, ꯁ꯭ꯇꯦꯁꯟ ꯑꯁꯤꯗ ꯂꯩꯔꯤꯕ ꯄꯥꯔꯁꯣꯅꯦꯜ ꯄꯨꯝꯅꯃꯛꯀꯤ ꯐꯣꯟ ꯅꯝꯕꯔꯁꯤꯡ, ꯑꯥꯎꯠꯒꯣꯌꯤꯡ ꯀꯣꯜ ꯑꯃꯗꯤ ꯏꯟꯀꯃꯤꯡ ꯀꯣꯜ ꯂꯣꯏꯅꯃꯛ ꯆꯦꯛ ꯇꯧꯖꯔꯦ, ꯁꯥꯔ꯫ ꯑꯗꯨꯕꯨ SI Roshan, ꯃꯍꯥꯛꯀꯤ ꯅꯝꯕꯔꯁꯤ, ꯁꯥꯔ, ꯅꯝꯕꯔ ꯈꯪꯗꯕ ꯑꯃꯒ ꯌꯥꯝꯅ ꯇꯣꯏꯅ ꯋꯥꯔꯤ ꯁꯥꯟꯅꯩ꯫ ꯑꯗꯨꯕꯨ, ꯁꯥꯔ, ꯍꯥꯏꯔꯤꯕ ꯅꯝꯕꯔ, ꯃꯁꯤꯒꯤ ꯅꯝꯕꯔꯁꯤꯗꯤ, ꯁꯥꯔ, ꯅꯍꯥꯟ ꯂꯩꯕꯥꯛ ꯃꯆꯥꯅ ꯌꯨꯝ ꯃꯩ ꯊꯥꯕ ꯅꯨꯃꯤꯠꯇ ꯃꯍꯥꯛꯅ ꯋꯥꯔꯤ ꯁꯥꯟꯅꯕ ꯅꯝꯕꯔꯗꯨꯅꯤ, ꯁꯥꯔ꯫ ꯑꯣ, ꯑꯗꯨꯗꯤ ꯃꯤꯅꯤꯁꯇꯔ ꯕꯥꯕꯨ꯫ ꯃꯥꯅꯤ, ꯁꯥꯔ꯫ ꯅꯝꯕꯔ ꯑꯁꯤ ꯃꯤꯅꯤꯁꯇꯔ ꯕꯥꯕꯨꯒꯤ ꯃꯤꯡꯗꯗꯤ ꯂꯩꯇꯦ꯫ ꯑꯗꯨꯕꯨ, ꯁꯥꯔ, ꯅꯝꯕꯔ ꯑꯁꯤ ꯁꯣꯏꯗꯅꯃꯛꯀꯤ ꯃꯤꯅꯤꯁꯇꯔ ꯕꯥꯕꯨꯒ ꯑꯣꯏꯒꯅꯤ꯫ ꯑꯗꯨꯕꯨ ꯃꯍꯥꯛ ꯆꯞ ꯆꯥꯅ ꯈꯨꯗꯝ ꯆꯥꯡꯗꯝ ꯄꯨꯟꯅ ꯐꯥꯅ ꯍꯣꯠꯅꯁꯤ꯫ ꯅꯈꯣꯏ ꯄꯥꯎꯁꯦ ꯀꯅꯥꯃꯠꯇ ꯂꯤꯛ ꯑꯣꯏꯒꯅꯨ꯫ Yes, sir. ꯀꯅꯥ? SI Kumar. Kumar, ꯀꯔꯤ ꯂꯩꯔꯦ? ꯁꯥꯔ, ꯑꯩꯈꯣꯏ ꯑꯀꯛꯅꯕ ꯄꯥꯎ ꯑꯃ ꯐꯪꯕꯗꯒꯤ ꯄꯂꯦꯜꯂꯣꯝꯗ ꯆꯠꯄꯅꯤ, ꯁꯥꯔ꯫ ꯅꯈꯣꯏ ꯀꯅꯥ ꯀꯅꯥ ꯆꯠꯄꯅꯣ? ꯁꯥꯔ, SI ꯔꯣꯁꯟꯒ, ꯁꯥꯔ, ꯑꯩꯈꯣꯏ ꯒꯥꯔꯤ ꯃꯔꯤ ꯆꯠꯄꯅꯤ, ꯁꯥꯔ꯫ ꯀꯔꯤ ꯑꯈꯟꯅꯕ ꯄꯥꯎꯅꯣ? ꯁꯥꯔ, ꯑꯔꯣꯟꯕ ꯄꯣꯠ ꯆꯩ ꯈꯔ ꯂꯥꯛꯀꯅꯤ ꯍꯥꯏꯕꯗꯒꯤ ꯄꯂꯦꯟꯗ ꯑꯩꯈꯣꯏ ꯉꯥꯏꯗꯨꯅ ꯂꯩꯕꯅꯤ, ꯁꯥꯔ꯫ ꯑꯦ, ꯑꯗꯨꯗꯤ ꯄꯥꯎꯁꯤ ꯅꯈꯣꯏ ꯍꯥꯟꯅ ꯑꯩꯉꯣꯟꯗ ꯄꯤꯗꯕꯩ ꯃꯔꯝ ꯀꯔꯤꯒꯤꯅꯣ? ꯁꯥꯔ, ꯑꯔꯖꯦꯟ ꯑꯣꯏꯅ SPꯅ ꯍꯥꯏꯔꯛꯄꯗꯒꯤ ꯑꯩꯈꯣꯏ ꯃꯐꯝ ꯑꯗꯨꯗ ꯆꯠꯄꯅꯤ, ꯁꯥꯔ꯫ ꯃꯗꯨꯒꯤꯗꯃꯛꯇ ꯋꯥꯔꯧꯕꯤꯔꯣꯏ, ꯁꯥꯔ꯫ ꯔꯣꯁꯟꯅ ꯍꯥꯏꯕ꯭ꯔꯣ? ꯅꯣ, ꯅꯣ, ꯁꯥꯔ꯫ SPꯅ ꯍꯥꯏꯔꯛꯄꯗꯒꯤ ꯃꯐꯝ ꯑꯗꯨꯗ ꯗꯥꯏꯔꯦꯛ ꯆꯠꯄꯅꯤ, ꯁꯥꯔ꯫ ꯑꯗꯨ ꯍꯧꯖꯤꯛ ꯄꯣꯠ ꯐꯥꯔꯕ꯭ꯔꯣ, ꯐꯥꯗ꯭ꯔꯤꯕ꯭ꯔꯣ? ꯁꯥꯔ, ꯈꯖꯤꯛꯇꯪ ꯃꯝꯁꯤꯜꯂꯛꯄ ꯃꯇꯝꯗ ꯄꯂꯦꯟ ꯌꯧꯔꯛꯀꯅꯤ ꯍꯥꯏꯔꯤ, ꯁꯥꯔ꯫ ꯑꯗꯨ ꯀꯨꯃꯥꯔ, ꯋꯥꯐꯝ ꯑꯃꯇꯪ ꯍꯥꯏꯒꯦ꯫ ꯅꯪꯒꯤ ꯃꯅꯥꯛꯇ ꯀꯅꯥ ꯂꯩ? ꯁꯥꯔ, SI ꯔꯣꯁꯟꯗꯤ ꯈꯔ ꯂꯥꯞꯅꯩ, ꯁꯥꯔ꯫ ꯋꯥꯐꯝ ꯑꯁꯤ SI Roshan ꯈꯪꯂꯕ꯭ꯔꯣ? ꯍꯥꯏꯕꯗꯤ, ꯁꯥꯔ? ꯍꯥꯏꯕꯗꯤ ꯄꯣꯠ ꯑꯁꯤ ꯃꯤꯅꯤꯁꯇꯔ ꯕꯥꯕꯨꯒꯤꯅꯤ ꯍꯥꯏꯕ ꯈꯪꯂꯕ꯭ꯔꯣ? ꯁꯥꯔ, ꯍꯧꯖꯤꯛꯇꯤ ꯈꯪꯗ꯭ꯔꯤ, ꯁꯥꯔ꯫ ꯑꯗꯨꯗꯤ ꯃꯉꯣꯟꯗ ꯍꯥꯏꯔꯨꯅꯨ꯫ ꯃꯉꯣꯟꯗ ꯍꯥꯏꯔꯕꯗꯤ ꯄꯥꯎꯁꯦ ꯁꯣꯏꯗꯅꯃꯛꯀꯤ ꯃꯤꯅꯤꯁꯇꯔ ꯌꯧꯈꯤꯅꯤ꯫ ꯑꯗꯨ ꯑꯣꯏꯔꯕꯗꯤ ꯑꯩꯈꯣꯏꯒꯤ ꯈꯨꯠꯇꯒꯤ ꯅꯥꯟꯊꯣꯛꯀꯅꯤ꯫ ꯑꯩ ꯃꯐꯝ ꯑꯗꯨꯗ ꯌꯥꯝ ꯊꯨꯅ ꯌꯧꯁꯅꯕ ꯍꯣꯠꯅꯒꯦ꯫ ꯅꯈꯣꯏ ꯍꯧꯖꯤꯛ ꯀꯗꯥꯏ ꯂꯩꯒꯦ? ꯁꯥꯔ, ꯑꯩꯈꯣꯏ ꯄꯂꯦꯟꯗ ꯂꯩꯖꯔꯤ, ꯁꯥꯔ꯫ ꯅꯈꯣꯏ ꯃꯐꯝ ꯑꯗꯨꯗ ꯂꯩꯔꯝꯃꯨ꯫ ꯑꯩ ꯌꯥꯝ ꯊꯨꯅ ꯂꯥꯛꯀꯦ꯫ ꯆꯥꯎꯕ꯫ ꯁꯥꯔ꯫ ꯄꯂꯦꯟꯗ ꯆꯠꯁꯤ ꯂꯥꯛꯑꯣ꯫ ꯁꯥꯔ, ꯀꯔꯤ ꯊꯕꯛ? ꯑꯊꯨꯕ ꯑꯃꯒꯤꯅꯤ꯫ ꯃꯤꯅꯤꯁꯇꯔ ꯕꯥꯕꯨꯒꯤ ꯑꯔꯣꯟꯕ ꯄꯣꯠ ꯈꯔ ꯂꯥꯛꯀꯅꯤ ꯍꯥꯏꯔꯤ꯫ ꯚꯣꯠ ꯀꯨꯏꯁꯤꯜꯂꯛꯇꯕꯁꯤꯒ ꯅꯣꯡꯃꯩꯒꯨꯝꯕ ꯈꯨꯠꯁꯨ ꯈꯨꯠꯂꯥꯏ ꯁꯣꯏꯗꯅ ꯌꯥꯎꯔꯛꯄ ꯌꯥꯏ꯫ ꯃꯗꯨꯗꯪꯒ ꯐꯥꯔꯕꯗꯤ ꯃꯍꯥꯛꯀꯤ ꯃꯊꯛꯇ ꯆꯞ ꯆꯥꯕ ꯆꯥꯔꯖꯁꯤ ꯊꯥꯡꯒꯠꯄ ꯌꯥꯔꯒꯅꯤ꯫ ꯁꯥꯔ, ꯆꯠꯂꯣ꯫ ꯄꯂꯦꯟꯒꯤ ꯃꯐꯝꯁꯤꯗ ꯑꯩꯈꯣꯏꯒꯤ ꯒꯥꯔꯤ ꯂꯩ ꯍꯥꯏꯔꯒ ꯒꯥꯔꯤꯗꯤ ꯑꯝꯇ ꯂꯩꯇꯦꯅ꯫ ꯁꯥꯔ, ꯃꯈꯣꯏ ꯍꯥꯏꯒꯠꯈ꯭ꯔꯖꯥꯠꯂꯣ? ꯁꯥꯔ, ꯖꯤꯞꯁꯤ ꯑꯃꯗꯤ ꯁꯤ ꯈꯥꯝꯃꯦ꯫ ꯑꯣ, ꯒꯥꯔꯤ ꯈꯥꯝꯃꯣ꯫ ꯀꯨꯃꯥꯔ꯫ ꯁꯥꯔ, ꯒꯥꯔꯤ ꯑꯇꯩꯗꯤ ꯀꯥꯏ ꯆꯠꯈ꯭ꯔꯕ? ꯁꯥꯔ, ꯃꯈꯣꯏ ꯃꯥꯡꯗ ꯊꯧꯒꯠꯈ꯭ꯔꯦ, ꯁꯥꯔ꯫ ꯃꯈꯣꯏ ꯃꯥꯡꯗ ꯊꯧꯒꯠꯈ꯭ꯔꯦ, ꯁꯥꯔ꯫ ꯑꯩꯒ ꯁꯥꯔꯒ ꯆꯠꯃꯤꯟꯅꯁꯦꯅ ꯉꯥꯏꯔꯤꯅꯤ, ꯁꯥꯔ꯫ ꯑꯣ꯫ ꯆꯥꯎꯕ, ꯒꯥꯔꯤꯁꯤ ꯅꯪꯒ ꯑꯩꯒ ꯄꯨꯟꯅ ꯆꯠꯃꯤꯟꯅꯕ ꯐꯔꯛ ꯇꯥꯔꯅꯤ꯫ ꯄꯂꯦꯟꯒꯤ ꯁ꯭ꯇꯦꯁꯟꯁꯤꯗ ꯅꯪ ꯂꯩꯔꯝꯃꯣ꯫ ꯑꯩ ꯀꯨꯃꯥꯔꯒ ꯍꯥꯏꯒꯠꯈ꯭ꯔꯒꯦ꯫ ꯐꯅꯤ, ꯁꯥꯔ꯫ ꯑꯩ ꯂꯩꯖꯔꯝꯒꯦ꯫ ꯑꯗꯨꯗꯤ ꯀꯨꯃꯥꯔ, ꯒꯥꯔꯤ ꯊꯧꯔꯣ꯫ ꯍꯣꯏ, ꯁꯥꯔ꯫ ꯀꯨꯃꯥꯔ, ꯂꯝꯕꯤꯗ ꯒꯥꯔꯤ ꯈꯥꯝꯃꯤꯁꯤ, ꯂꯝꯕꯤꯗ ꯖꯤꯞꯁꯤ ꯑꯃ ꯈꯥꯝꯃꯤꯁꯤ ꯑꯩꯈꯣꯏ ꯄꯨꯂꯤꯁꯀꯤ ꯒꯥꯔꯤ ꯃꯥꯟꯗ꯭ꯔꯣ? ꯃꯥꯅꯤ, ꯁꯥꯔ꯫ ꯈꯥꯝꯃꯒ ꯔꯣꯁꯟ ꯑꯣꯏꯔꯤꯖꯥꯠꯂꯦ, ꯁꯥꯔ꯫ ꯈꯥꯝꯃꯒ ꯌꯦꯡꯉꯨ꯫ ꯑꯦ, ꯔꯣꯁꯟ, ꯑꯇꯩ ꯒꯥꯔꯤꯗꯤ ꯀꯥꯏ ꯆꯠꯈ꯭ꯔꯕ? ꯁꯥꯔ, ꯒꯥꯔꯤ ꯑꯇꯩ ꯃꯥꯡ ꯂꯣꯏ ꯆꯠꯈ꯭ꯔꯦ, ꯁꯥꯔ꯫ ꯅꯪꯗꯤ ꯁꯤꯗ ꯀꯩꯗꯧꯔꯤꯕ? ꯁꯥꯔꯒ ꯀꯨꯃꯥꯔꯒ ꯂꯥꯛꯄꯗꯣ ꯑꯩ ꯉꯥꯏꯖꯔꯝꯕꯅꯤ, ꯁꯥꯔ꯫ ꯑꯦ, ꯂꯝꯕꯤ ꯂꯝꯈꯥꯡꯁꯤꯗ ꯀꯔꯤꯒꯤ? ꯁꯣꯔꯤ, ꯁꯥꯔ꯫ ꯍꯦ, ꯊꯥꯗꯣꯛ, ꯀꯨꯃꯥꯔ, ꯊꯥꯗꯣꯛ꯫ ꯍꯦ꯫ ꯁꯥꯔ, ꯋꯥꯔꯧꯕꯤꯕ ꯌꯥꯗꯦ꯫ ꯅꯣꯡꯃꯩꯁꯦ ꯃꯨꯟꯖꯔꯦ, ꯁꯥꯔ꯫ ꯀꯨꯃꯥꯔ, ꯀꯩꯅꯣ ꯅꯪ ꯇꯧꯔꯤꯁꯦ? ꯍꯥ? ꯑꯩꯒꯤ ꯅꯣꯡꯃꯩ ꯃꯨꯜꯂꯤ ꯀꯔꯤꯒꯤꯅꯣ? ꯋꯥꯔꯧꯕꯤꯕ ꯌꯥꯗꯦ, ꯁꯥꯔ꯫ ꯁꯥꯔ, ꯑꯩꯈꯣꯏꯁꯨ SI ꯑꯣꯏꯅ ꯁꯨꯝ ꯂꯩꯕꯁꯦ, ꯁꯥꯔ, ꯌꯥꯝꯅ ꯋꯥꯔꯦ, ꯁꯥꯔ꯫ ꯑꯩꯈꯣꯏꯁꯨ ꯑꯆꯧꯕ ꯑꯣꯏꯅꯤꯡꯉꯤ꯫ ꯃꯤꯌꯥꯝꯅ ꯃꯁꯛ ꯈꯪꯕꯗꯨ ꯑꯩꯈꯣꯏꯁꯨ ꯑꯣꯏꯕ ꯄꯥꯝꯃꯤ꯫ ꯑꯗꯨꯒ ꯀꯨꯃꯥꯔ, ꯑꯩꯒꯤ ꯅꯣꯡꯃꯩ ꯃꯨꯜꯂꯤ ꯀꯔꯤꯒꯤ? ꯁꯥꯔ, ꯋꯥꯔꯧꯕꯤꯕ ꯌꯥꯗꯦ꯫ ꯃꯁꯤ ꯄꯨꯝꯅꯃꯛ ꯑꯩꯈꯣꯏꯒꯤ ꯄ꯭ꯂꯥꯟꯅꯤ꯫ ꯔꯣꯁꯟ, ꯀꯨꯃꯥꯔ, ꯀꯔꯤꯅꯣ ꯅꯈꯣꯏꯅ ꯇꯧꯔꯤꯕꯁꯦ? ꯄꯨꯂꯤꯁ ꯗꯤꯄꯥꯔꯠꯃꯦꯟ ꯑꯃꯠꯇꯗ ꯊꯕꯛ ꯇꯧꯃꯤꯟꯅꯔꯒ ꯑꯣꯟꯁꯤꯜꯂꯒ ꯑꯩꯈꯣꯏ ꯃꯁꯦꯟ ꯍꯥꯠꯅꯔꯁꯤ ꯍꯥꯏꯔꯤꯕ꯭ꯔꯣ? ꯁꯥꯔ, ꯋꯥꯔꯧꯕꯤꯕ ꯌꯥꯗꯦ꯫ ꯁꯥꯔ ꯂꯩꯕꯗꯒꯤ ꯑꯩꯈꯣꯏ ꯄ꯭ꯔꯃꯣꯁꯟ ꯑꯃꯠꯇ ꯀꯥꯕ ꯉꯝꯗ꯭ꯔꯦ꯫ ꯃꯅꯥ ꯄꯨꯝꯅꯃꯛ ꯁꯥꯔꯅ ꯂꯣꯏꯅꯃꯛ ꯂꯧꯗꯨꯅ ꯂꯩꯔꯦ꯫ ꯑꯗꯨꯕꯨ ꯁꯥꯔ, ꯑꯩꯈꯣꯏꯗꯤ ASI, SI, ꯃꯁꯤꯗꯒꯤ ꯑꯗꯨꯃꯛ ꯍꯦꯟꯗꯅ ꯂꯩꯔꯦ ꯁꯥꯔ꯫ ꯑꯗꯨꯛ ꯌꯥꯝꯅ ꯊꯃꯣꯏ ꯄꯤꯛꯄ ꯅꯈꯣꯏ ꯀꯔꯤ ꯐꯪ ꯄꯥꯝꯒꯦ? ꯑꯩꯒꯤ ꯏꯊꯛꯇ ꯂꯩꯒꯦ ꯍꯥꯏꯕ꯭ꯔꯣ? ꯍꯥ? ꯑꯩꯒꯤ ꯏꯊꯛꯇ ꯂꯩꯒꯦ ꯍꯥꯏꯕ꯭ꯔꯣ? ꯑꯣ, ꯅꯈꯣꯏ ꯄꯨꯝꯅꯃꯛ ꯂꯣꯏꯅ ꯁꯤꯡꯅꯕ꯫ ꯏꯟꯁꯄꯦꯛꯇꯔ ꯇꯌꯥꯏ! ꯃꯤꯅꯤꯁꯇꯔ ꯕꯥꯕꯨꯒꯤ ꯉꯁꯤꯒꯤ ꯃꯣꯔꯦ ꯈꯣꯡꯆꯠ꯫ ꯉꯁꯤꯗꯒꯤ ꯆꯍꯤ 15ꯒꯤ ꯃꯃꯥꯡꯗ ꯊꯣꯛꯈꯤꯕ ꯊꯧꯗꯣꯛ ꯑꯗꯨ ꯃꯐꯝ ꯑꯁꯤꯃꯛꯇꯗꯅꯤ, ꯃꯣꯔꯦꯒꯤ ꯂꯝꯕꯤ ꯑꯁꯤꯃꯛꯇꯗꯅꯤ꯫ ꯉꯁꯤꯗꯤ ꯏꯟꯁꯄꯦꯛꯇꯔ ꯄꯥꯏꯈꯣꯝꯕꯒꯤ ꯂꯦꯞꯐꯝꯗ ꯏꯟꯁꯄꯦꯛꯇꯔ ꯇꯌꯥꯏ꯫ ꯔꯣꯁꯟ, ꯔꯣꯁꯟ, ꯀꯨꯃꯥꯔ, ꯅꯈꯣꯏꯅ ꯄꯨꯂꯤꯁꯀꯤ ꯐꯤꯖꯣꯜ ꯁꯦꯠꯈꯤꯕ ꯃꯇꯝꯗ ꯋꯥꯁꯛꯈꯤꯕꯗꯨ ꯅꯤꯡꯁꯤꯡꯉꯨ꯫ ꯀꯗꯥꯏ? ꯅꯣꯡꯃꯩꯗꯣ ꯑꯩꯒꯤ ꯈꯨꯠꯇ ꯄꯤꯔꯛꯎ꯫ ꯅꯣꯡꯃꯩꯗꯣ ꯑꯩꯒꯤ ꯈꯨꯠꯇ ꯄꯤꯔꯛꯎ꯫ ꯅꯈꯣꯏꯅ ꯇꯧꯈꯤꯕ ꯄꯨꯝꯅꯃꯛꯇꯣ ꯑꯩ ꯉꯥꯛꯄꯤꯒꯦ꯫ ꯐꯠꯇ꯭ꯔꯕ ꯌꯦꯛꯅꯕꯁꯦ ꯃꯐꯝ ꯑꯁꯤꯗꯒꯤ ꯐꯥꯗꯨꯅ ꯃꯍꯥꯛꯄꯨ ꯃꯇꯤꯛ ꯆꯥꯕ ꯆꯩꯔꯥꯛ ꯄꯤꯅꯕ ꯍꯣꯠꯅꯁꯤ꯫ ꯁꯥꯔ, ꯋꯥꯔꯧꯕꯤꯕ ꯌꯥꯗꯦ꯫ ꯁꯥꯔꯅꯗꯤ ꯃꯤꯅꯤꯁꯇꯔꯅ ꯄꯤꯔꯤꯕ ꯈꯨꯗꯣꯡꯆꯥꯕꯁꯤ ꯑꯩꯈꯣꯏꯗ ꯄꯤꯕꯗꯤ ꯈꯛ ꯉꯝꯂꯔꯣꯏ꯫ ꯑꯗꯨꯕꯨ ꯁꯥꯔ, ꯊꯕꯛ ꯑꯁꯤ ꯁꯥꯔ, ꯃꯤꯅꯤꯁꯇꯔꯅ ꯍꯥꯞꯄꯤꯔꯛꯄꯅꯤ꯫ ꯏꯟꯁꯄꯦꯛꯇꯔ ꯇꯌꯥꯏ, ꯅꯪꯅꯗꯤ ꯅꯪꯒ ꯆꯠꯃꯤꯟꯅꯔꯤꯕ ꯂꯩꯃꯤꯟꯅꯔꯤꯕ ꯈꯨꯗꯤꯡꯃꯛ ꯅꯪꯒꯤ ꯅꯆꯥ ꯅꯅꯥꯎꯅꯤ ꯍꯥꯏꯗꯨꯅ ꯂꯣꯏꯅ ꯈꯜꯂꯝꯕ ꯌꯥꯏ꯫ ꯑꯗꯨꯕꯨ ꯅꯪꯒ ꯊꯕꯛ ꯇꯧꯃꯤꯟꯅꯔꯤꯕ, ꯅꯪꯒ ꯂꯩꯃꯤꯟꯅꯔꯤꯕ ꯈꯨꯗꯤꯡꯃꯛꯁꯦ ꯅꯕꯨꯡꯉꯣ ꯑꯩꯅ ꯊꯕꯛ ꯍꯥꯞꯈꯤꯕꯅꯤ꯫ ꯍꯩ, ꯂꯨꯄꯥ ꯂꯥꯈ 25, 25 ꯃꯤꯅ SI ꯆꯪꯅꯕ ꯉꯝꯗꯕꯗꯨ ꯅꯕꯨꯡꯉꯣ ꯑꯩꯅ ꯍꯥꯞꯈ꯭ꯔꯤꯕꯅꯤꯅꯦ꯫ ꯃꯇꯝ ꯑꯃꯗ ꯑꯩꯒꯤ ꯀꯥꯟꯅꯔꯛꯀꯅꯤ ꯍꯥꯏꯗꯨꯅ ꯗꯤꯄꯥꯔꯠꯃꯦꯟ ꯈꯨꯗꯤꯡꯃꯛꯇ ꯑꯩꯒꯤ ꯃꯤ ꯂꯩꯇꯕ ꯌꯥꯎꯗꯕꯅꯤꯅꯦ꯫ ꯅꯪꯅꯁꯨ ꯑꯩꯉꯣꯟꯗ ꯁꯤꯡꯅꯕ ꯁꯥꯏ꯫ ꯃꯤꯅꯤꯁꯇꯔ ꯕꯥꯕꯨ, ꯅꯪꯕꯨ ꯂꯦꯝꯅ ꯊꯥꯔꯣꯏ꯫ ꯅꯈꯣꯏ ꯀꯅꯥ ꯀꯅꯥ ꯂꯩ? ꯑꯩꯉꯣꯟꯗ ꯐꯨꯔꯤꯕꯁꯦ ꯅꯈꯣꯏ ꯌꯦꯡꯉꯨꯅꯦ꯫ ꯊꯥꯗꯣꯛ, ꯃꯈꯨꯠꯁꯤ ꯊꯥꯗꯣꯛ꯫ ꯊꯥꯗꯣꯛ꯫ ꯀꯨꯃꯥꯔ, ꯑꯩꯒꯤ ꯈꯨꯠꯁꯤ ꯊꯥꯗꯣꯛ꯫ ꯅꯈꯣꯏꯁꯨ ꯑꯩꯒꯤ ꯈꯨꯠꯁꯤ ꯊꯥꯗꯣꯛ꯫ ꯊꯥꯗꯣꯛ꯫ ꯇꯌꯥꯏ, ꯏꯟꯁꯄꯦꯛꯇꯔ ꯇꯌꯥꯏ, ꯃꯤ ꯃꯔꯤ ꯃꯉꯥ ꯅꯊꯟꯇꯅ ꯐꯨꯕ ꯉꯝꯃꯁꯨ, ꯑꯁꯨꯛ ꯌꯥꯝꯂꯕ ꯃꯤꯁꯤꯡ ꯑꯁꯤꯕꯨ ꯅꯪꯅ ꯂꯝꯕꯥ ꯄꯥꯕ ꯉꯝꯒꯗ꯭ꯔꯅꯦ? ꯅꯪꯕꯨ ꯐꯤꯜꯝꯒꯤ ꯍꯦꯔꯣꯔꯣ? ꯅꯪꯕꯨ ꯐꯤꯜꯝꯒꯤ ꯍꯦꯔꯣꯔꯕ? ꯀꯟꯗꯤ ꯀꯟꯕꯖꯥꯠꯅꯤ꯫ ꯑꯁꯨꯛ ꯌꯥꯝꯈ꯭ꯔꯕ ꯃꯤꯁꯤꯡꯁꯤ ꯃꯍꯥꯛꯅ ꯐꯅ ꯌꯥꯝ ꯐꯨꯏꯅꯦ꯫ ꯃꯤꯅꯤꯁꯇꯔ ꯕꯥꯕꯨ, ꯑꯩꯒꯤ ꯈꯨꯠꯇ ꯄꯨꯟꯁꯤꯜꯂꯤꯕꯁꯤ ꯊꯥꯗꯣꯛ꯫ ꯅꯪꯒ ꯑꯩꯒ ꯂꯝꯕꯥ ꯄꯥꯅꯁꯦ꯫ ꯅꯪꯒꯤ ꯗꯥꯏꯂꯣꯛꯇꯨ ꯏꯟꯁꯄꯦꯛꯇꯔ ꯄꯥꯏꯈꯣꯝꯕꯅ ꯍꯥꯏꯔꯝꯕꯗꯨꯒ ꯃꯥꯟꯅꯩꯅꯦ꯫ ꯔꯣꯁꯟ꯫ ꯁꯔ꯫ ꯅꯪꯒ ꯀꯨꯃꯥꯔꯒ ꯃꯐꯝ ꯑꯁꯤꯗ ꯇꯣꯉꯥꯟꯅ ꯂꯦꯞꯄꯨ꯫ ꯑꯗꯨꯒ ꯅꯈꯣꯏ ꯀꯅꯥ ꯀꯅꯥ ꯂꯩ? ꯌꯦꯁ, ꯁꯔ꯫ ꯀꯔꯤ ꯌꯦꯡꯗꯨꯅ ꯂꯩꯔꯤ? ꯃꯈꯣꯡ ꯃꯈꯨꯠ ꯄꯨꯟꯁꯤꯜꯂꯕ ꯏꯟꯁꯄꯦꯛꯇꯔ ꯇꯌꯥꯏꯁꯦ, ꯃꯃꯥꯏ ꯑꯗꯨꯁꯨ ꯐꯤ ꯑꯃꯨꯕꯅ ꯌꯦꯠꯁꯤꯜꯂꯨ꯫ ꯃꯆꯤꯟ ꯑꯁꯦ ꯑꯆꯧꯕ ꯊꯧꯔꯤ ꯑꯗꯨꯅ ꯄꯨꯟꯁꯤꯜꯂꯨ꯫ ꯑꯗꯨꯒ ꯄꯥꯏꯈꯣꯝꯕ ꯊꯝꯂꯝꯕ ꯃꯐꯝ ꯑꯗꯨꯗ ꯃꯍꯥꯛꯄꯨ ꯄꯨ꯫ ꯐꯒꯅꯤ, ꯁꯥꯔ꯫ ꯃꯤꯅꯤꯁꯇꯔ ꯕꯥꯕꯨꯕꯨ ꯁꯤꯡꯅꯕ ꯅꯪꯒꯨꯝꯕ ꯀꯔꯤꯁꯨ ꯂꯩꯇꯕ ꯏꯟꯁꯄꯦꯛꯇꯔ ꯃꯆꯥ ꯑꯃꯅ ꯑꯩꯕꯨꯁꯨ ꯁꯤꯡꯅꯒꯅꯦꯅ ꯁꯥꯔꯤ꯫ ꯁꯥꯔ, ꯑꯗꯨꯗꯤ ꯑꯩꯈꯣꯏ ꯑꯃꯨꯛ ꯆꯠꯄ ꯌꯥꯔꯗ꯭ꯔꯥ, ꯁꯥꯔ? ꯀꯔꯤ? ꯅꯣꯏ ꯑꯅꯤ ꯆꯠꯂꯗꯤ ꯑꯩꯗꯤ ꯀꯔꯤ ꯑꯣꯏꯗꯣꯔꯤ? ꯀꯔꯥꯏ? ꯅꯣꯏ ꯑꯅꯤꯒꯤ ꯅꯣꯡꯃꯩꯗꯣ ꯄꯤꯔꯛꯑꯣ꯫ ꯁꯥꯔ꯫ ꯄꯤꯔꯛꯎꯅꯦ ꯅꯣꯡꯃꯩꯗꯣ꯫ ꯁꯥꯔ, ꯀꯔꯤꯁꯨ ꯇꯧꯔꯣꯏꯅꯦ, ꯑꯄꯪ ꯃꯁꯥ꯫ ꯑꯩꯒꯤ ꯃꯤꯅꯤꯅꯦ꯫ ꯑꯁꯨꯛ ꯆꯥꯎꯕ ꯊꯕꯛ ꯑꯃ ꯅꯈꯣꯏ ꯑꯅꯤꯅ ꯁꯤꯜꯂꯒ ꯉꯁꯤ ꯇꯧꯔꯤꯕꯁꯤꯕꯨ ꯀꯅꯥꯅ ꯉꯝꯕ ꯊꯕꯛꯅꯣ? ꯑꯗꯨꯕꯨ ꯃꯁꯦ ꯑꯩꯒꯤ ꯄ꯭ꯂꯥꯟ꯫ ꯑꯩꯅ ꯍꯥꯏꯗ꯭ꯔꯣ? SPꯅ ꯄꯥꯎ ꯄꯤꯔꯛꯑꯦ ꯍꯥꯏꯗꯨꯅ ꯁꯨꯞꯅꯇꯪꯒꯤ ꯅꯈꯣꯏ ꯑꯅꯤꯈꯛ ꯇꯣꯉꯥꯟ ꯇꯣꯉꯥꯟꯕ ꯒꯥꯔꯤꯗ ꯆꯠꯂꯒ ꯄꯂꯦꯟꯗꯒꯤ ꯑꯍꯦꯟꯕ ꯐꯣꯔꯁ ꯄꯨꯗꯨꯅ ꯆꯠꯂꯦ ꯍꯥꯏꯖꯤꯜꯍꯜꯂꯒ ꯊꯕꯛ ꯑꯁꯤ ꯄꯥꯡꯊꯣꯛꯂꯤꯕ ꯅꯠꯇ꯭ꯔꯣ? ꯍꯧꯖꯤꯛꯇꯤ ꯅꯈꯣꯏ ꯑꯅꯤ ꯁꯤꯕꯁꯨ ꯑꯩꯒꯤꯗꯤ ꯃꯥꯡꯖꯒꯅꯤ꯫ ꯑꯗꯨ ꯅꯈꯣꯏ ꯑꯅꯤꯗꯤ ꯁꯣꯛꯇꯕ ꯌꯥꯔꯔꯣꯏ꯫ ꯀꯩꯅꯣ ꯍꯥꯏꯕꯤꯔꯤꯁꯤꯕꯣ, ꯁꯥꯔ? ꯑꯩ, ꯅꯈꯣꯏ ꯑꯅꯤ ꯁꯣꯛꯇ꯭ꯔꯕꯗꯤ ꯊꯕꯛ ꯑꯁꯤ ꯅꯈꯣꯏ ꯌꯥꯎꯏ ꯍꯥꯏꯔꯣꯏꯗ꯭ꯔꯣ? ꯀꯔꯤꯝꯇ ꯈꯜꯂꯨꯅꯨ꯫ ꯑꯊꯨꯕ ꯃꯇꯝꯗ ꯄꯂꯦꯟꯗꯒꯤ ꯑꯍꯦꯟꯕ ꯄꯨꯂꯤꯁ ꯊꯥꯖꯤꯜꯂꯛꯀꯦ꯫ ꯉꯥꯏꯍꯥꯛꯇꯪ ꯃꯐꯝ ꯑꯗꯨꯗ ꯂꯩꯌꯨ꯫ ꯉꯥꯏꯍꯥꯛꯇꯪꯗꯅꯤ ꯅꯈꯣꯏꯅ ꯉꯥꯏꯒꯗꯕ꯫ ꯁꯦ, ꯅꯈꯣꯡꯗ ꯇꯤꯡꯊꯣꯛ꯫ ꯀꯩꯅꯣ ꯍꯥꯏꯕꯤꯁꯤꯕꯣ, ꯁꯥꯔ? ꯅꯣꯡꯃꯩꯗꯣ ꯑꯩꯈꯣꯏꯗ ꯀꯥꯞꯇꯣꯏꯔꯣ, ꯁꯥꯔ? ꯑꯦ, ꯄꯪꯒꯅꯨꯅꯦ꯫ ꯌꯥꯝꯅ ꯀꯥꯞꯄꯣꯏꯅꯦ꯫ ꯈꯔ ꯈꯔꯗꯅꯤꯅꯦ꯫ ꯀꯔꯤꯅꯣ ꯍꯥꯏꯕꯤꯁꯤꯕꯣ, ꯁꯥꯔ? ꯑꯦ, ꯑꯣꯟꯊꯣꯛꯅ ꯄꯪꯈ꯭ꯔꯦꯗꯀꯣ꯫ ꯁꯥꯔ, ꯁꯥꯔ, ꯁꯥꯔ꯫ ꯑꯦ, ꯄꯪꯒꯅꯨ꯫ ꯂꯝꯕꯤꯁꯤꯗ ꯑꯔꯣꯟꯕ ꯄꯣꯠ ꯈꯔ ꯄꯨꯒꯗꯧꯔꯦ ꯍꯥꯏꯗꯨꯅ ꯏꯟꯁꯄꯦꯛꯇꯔ ꯇꯌꯥꯏꯅ ꯍꯥꯏꯕꯗꯒꯤ ꯅꯈꯣꯏ ꯑꯍꯨꯝ ꯃꯐꯝ ꯑꯁꯤꯗ ꯂꯥꯛꯄꯅꯤ꯫ ꯑꯗꯨꯕꯨ ꯈꯨꯠꯂꯥꯏ ꯂꯂꯣꯟꯕꯁꯤꯡ ꯑꯗꯨꯒ ꯀꯥꯞꯅꯕꯗ ꯅꯈꯣꯏ ꯑꯅꯤ ꯁꯣꯛꯑꯦ꯫ ꯏꯟꯁꯄꯦꯛꯇꯔ ꯇꯌꯥꯏꯕꯨꯁꯨ ꯃꯈꯣꯏꯅ ꯍꯥꯠꯇꯣꯛꯂꯒ ꯑꯁꯤꯕ ꯍꯛꯆꯥꯡꯗꯨ ꯄꯨꯗꯨꯅ ꯆꯠꯈ꯭ꯔꯦ ꯍꯥꯏꯗꯨꯅ ꯍꯥꯏꯒꯗꯕꯅꯤꯅꯦ꯫ ꯁꯥꯔ, ꯁꯥꯔ, ꯑꯩꯈꯣꯏꯒꯤ ꯇꯤꯝꯗꯣ, ꯁꯥꯔ, ꯈꯔ ꯊꯨꯅ ꯊꯥꯕꯤꯔꯛꯑꯣ, ꯁꯥꯔ꯫ ꯑꯩ, ꯂꯩꯔꯝꯃꯨ, ꯄꯪꯒꯅꯨ꯫ ꯑꯩ, ꯅꯈꯣꯏ ꯅꯤꯡꯊꯤꯖꯅ ꯄꯨꯔꯣꯀꯣ꯫ ꯑꯩ ꯏꯔꯥꯡꯁꯤ ꯌꯦꯡꯂꯒ ꯃꯐꯝ ꯑꯗꯨꯗ ꯂꯥꯛꯀꯅꯤ꯫ ꯆꯦꯛꯁꯤꯟꯅ ꯄꯨꯔꯣꯀꯣ꯫ ꯑꯐꯥꯎꯕ ꯏꯟꯁꯄꯦꯛꯇꯔꯗꯣ ꯅꯤꯡꯊꯤꯖꯅ ꯊꯝꯂꯝꯃꯨ꯫ ꯌꯥꯝꯅ ꯍꯥꯏꯕꯗꯥꯏꯅꯦ, ꯏꯟꯁꯄꯦꯛꯇꯔ ꯇꯌꯥꯏ꯫ ꯉꯁꯤꯗꯒꯤꯗꯤ ꯏꯟꯁꯄꯦꯛꯇꯔ ꯇꯌꯥꯏꯒꯤ ꯆꯦꯞꯇꯔ ꯀ꯭ꯂꯣꯖ, ꯀ꯭ꯂꯣꯖ, ꯀ꯭ꯂꯣꯖ꯫ ꯃꯤꯅꯤꯁꯇꯔ ꯕꯥꯕꯨꯗ ꯁꯤꯡꯅꯕ꯫ ꯅꯈꯣꯏ ꯑꯅꯤ ꯂꯩꯔꯝꯃꯨ꯫ ꯑꯊꯨꯕ ꯃꯇꯝꯗ ꯃꯦꯗꯤꯀꯦꯜꯒꯤ ꯇꯤꯝ ꯊꯥꯔꯛꯀꯦ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫